ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ XE variant India ꯌꯧꯔꯛꯂꯦ꯫ ꯀꯣꯚꯤꯗ-19ꯒꯤ ꯚꯦꯔꯤꯌꯦꯟꯠꯁꯤꯡꯒꯤ ꯃꯅꯨꯡꯗ ꯌꯥꯝꯅ ꯂꯧꯅꯒꯟꯕ ꯚꯦꯔꯤꯌꯦꯟꯠ ꯑꯃꯅꯤ ꯍꯥꯏꯅ ꯄꯥꯅꯔꯤꯕ XE variant India ꯌꯧꯁꯤꯜꯂꯛꯇꯨꯅ ꯉꯁꯤ ꯑꯍꯥꯟꯕ ꯑꯣꯏꯅ ꯃꯨꯝꯕꯥꯏꯗ ꯃꯤꯑꯣꯏ ꯑꯃ ꯄꯣꯖꯤꯇꯤꯚ ꯑꯣꯏꯕ ꯊꯦꯡꯅꯔꯦ꯫ ꯑꯦꯖꯦꯟꯁꯤꯗꯒꯤ ꯐꯪꯕ ꯄꯥꯎ ꯑꯁꯤꯒꯤ ꯃꯇꯨꯡ ꯏꯟꯅ, ꯄꯣꯖꯤꯇꯤꯚ ꯑꯣꯏꯔꯕ ꯃꯤꯑꯣꯏ ꯑꯁꯤ ꯃꯨꯝꯕꯥꯏꯒꯤ ꯕ꯭ꯔꯤꯍ ꯃꯨꯝꯕꯥꯏ ꯃ꯭ꯌꯨꯅꯤꯁꯤꯄꯥꯜ ꯀꯣꯔꯄꯣꯔꯦꯁꯟꯅ ꯀꯣꯟꯕ ꯃꯐꯝꯗꯒꯤꯅꯤ꯫ ꯃꯍꯥꯛ ꯑꯔꯨꯕ ꯂꯥꯏꯑꯣꯡ ꯑꯃꯠꯇ ꯎꯠꯊꯣꯛꯄ ꯂꯩꯇꯦ ꯍꯥꯏꯔꯤ꯫ ꯀꯣꯚꯤꯗ-19ꯒꯤ XE variant ꯑꯁꯤ ꯍꯥꯟꯅ ꯃꯥꯂꯦꯝꯗ ꯊꯦꯡꯅꯔꯤꯕ ꯇꯣꯉꯥꯟ ꯇꯣꯉꯥꯟꯕ ꯚꯦꯔꯤꯌꯦꯟꯠꯁꯤꯡ ꯑꯁꯤꯗꯒꯤ ꯍꯦꯟꯅ ꯁꯟꯗꯣꯛꯄ ꯚꯦꯔꯤꯌꯦꯟꯠ ꯑꯃ ꯑꯣꯏꯔꯝꯕ ꯌꯥꯏ ꯍꯥꯏꯅ ꯃꯃꯥꯡꯒꯤ ꯆꯌꯣꯜꯗ ꯋꯥꯔꯜꯗ ꯍꯦꯜꯊ ꯑꯣꯔꯒꯅꯥꯏꯖꯦꯁꯟꯅ ꯐꯣꯡꯗꯣꯛꯈꯤꯕ ꯂꯩꯈ꯭ꯔꯕꯅꯤ꯫ ꯚꯦꯔꯤꯌꯦꯟꯠ ꯑꯁꯤꯅ ꯄꯣꯖꯤꯇꯤꯚ ꯑꯣꯏꯕ ꯊꯦꯡꯅꯈ꯭ꯔꯕ ꯃꯁꯥꯒꯤ ꯆꯍꯤ 50ꯔꯣꯝ ꯁꯨꯔꯕ ꯃꯤꯑꯣꯏ ꯑꯁꯤ ꯀꯁꯇꯝ ꯗꯤꯖꯥꯏꯅꯔꯅꯤ꯫ ꯃꯍꯥꯛ ꯍꯧꯈꯤꯕ ꯐꯦꯕ꯭ꯔꯨꯋꯥꯔꯤ ꯊꯥꯗ ꯁꯥꯎꯊ ꯑꯐ꯭ꯔꯤꯀꯥꯗꯒꯤ ꯍꯜꯂꯛꯂꯕ ꯃꯇꯨꯡ ꯃꯥꯔꯆ 2ꯗ ꯀꯣꯚꯤꯗ-19 ꯄꯣꯖꯤꯇꯤꯚ ꯑꯣꯏꯕ ꯊꯦꯡꯅꯈꯤꯕꯅꯤ꯫ ꯌꯨꯅꯥꯏꯇꯦꯗ ꯀꯤꯡꯗꯝꯒꯤ ꯑꯣꯏꯅ ꯊꯥ ꯑꯁꯤꯒꯤ 3ꯗ XE ꯚꯦꯔꯤꯌꯦꯟꯠꯀꯤ ꯑꯍꯥꯟꯕ ꯀꯦꯁ ꯊꯦꯡꯅꯈ꯭ꯔꯕ ꯇꯨꯡꯗ ꯍꯧꯖꯤꯛ ꯐꯥꯎꯕꯗ ꯂꯩꯕꯥꯛ ꯑꯗꯨꯗ ꯚꯦꯔꯤꯌꯦꯟꯠ ꯑꯁꯤꯒꯤ ꯑꯄꯨꯟꯕ ꯀꯦꯁ 637 ꯊꯦꯡꯅꯈ꯭ꯔꯦ꯫ WHOꯅ ꯐꯣꯡꯗꯣꯔꯛꯄꯒꯤ ꯃꯇꯨꯡ ꯏꯟꯅ ꯚꯦꯔꯤꯌꯦꯟꯠ ꯑꯁꯤ ꯑꯣꯃꯤꯀ꯭ꯔꯣꯟꯗꯒꯤ ꯆꯥꯗ 10 ꯍꯦꯟꯅ ꯁꯟꯗꯣꯛꯄꯒꯤ ꯆꯥꯡ ꯋꯥꯡꯉꯤ ꯍꯥꯏꯔꯤ꯫ ꯑꯇꯣꯞꯄ ꯄꯥꯎ ꯑꯃꯗꯅ, ꯃꯤꯌꯥꯝꯅ ꯏꯁꯤꯡ ꯐꯪꯗꯕꯒꯤ ꯋꯥꯅꯔꯤꯉꯩꯗ ꯕꯥꯕꯨꯄꯥꯔꯥꯒꯤ ꯂꯝꯕꯤꯗꯅ ꯏꯆꯥꯎ ꯊꯣꯛꯂꯦ꯫ ꯃꯅꯤꯄꯨꯔꯒꯤ ꯆꯤꯡ ꯑꯃꯁꯨꯡ ꯇꯝꯒꯤ ꯃꯐꯝ ꯀꯌꯥꯃꯔꯣꯝꯗ ꯊꯛꯅ ꯆꯥꯅꯅꯕ ꯏꯁꯤꯡ ꯐꯪꯗꯕꯒꯤ ꯑꯋꯥꯕ ꯈꯝ ꯊꯦꯡꯅ ꯃꯥꯌꯣꯛꯅꯔꯤꯉꯩꯒꯤ ꯆꯩꯔꯛꯇ MLA ꯃꯤꯅꯤꯁꯇꯔꯁꯤꯡꯒꯤ ꯂꯩꯐꯝ ꯑꯣꯏꯔꯤꯕ ꯕꯥꯕꯨꯄꯥꯔꯥꯒꯤ ꯂꯝꯕꯤꯗ ꯅꯣꯡ ꯁꯨꯡꯆꯨ ꯆꯨꯗꯅ ꯏꯆꯥꯎ ꯊꯣꯛꯂꯦ꯫ BJPꯒꯤ ꯑꯍꯥꯟꯕ ꯂꯩꯉꯥꯛ ꯂꯩꯔꯛꯈꯤꯕꯗꯒꯤ ꯑꯅꯤꯁꯨꯕ ꯂꯩꯉꯥꯛ ꯄꯨꯕ ꯍꯧꯔꯛꯂꯕ ꯐꯥꯎꯕꯗ ꯃꯤꯅꯤꯁꯇꯔ, MLAꯁꯤꯡꯒꯤ ꯀ꯭ꯋꯥꯔꯇꯔ ꯃꯌꯥꯝ ꯂꯩꯔꯤꯕ ꯕꯥꯕꯨꯄꯥꯔꯥ ꯃꯅꯨꯡꯒꯤ ꯂꯝꯕꯤꯁꯤꯡ ꯑꯁꯤ ꯍꯦꯟꯅ ꯍꯟꯅ ꯌꯦꯡꯂꯛꯈꯤꯗꯦ꯫ ꯍꯧꯈꯤꯕ ꯆꯍꯤ ꯈꯔ ꯑꯁꯤꯗ ꯂꯝꯕꯤ ꯁꯦꯝꯗꯕꯗ ꯅꯠꯇꯅ ꯏꯔꯝ ꯈꯣꯡꯂꯝꯁꯨ ꯅꯤꯡꯊꯤꯅ ꯌꯦꯡꯁꯤꯟꯕꯤꯗꯕꯅ ꯃꯔꯝ ꯑꯣꯏꯔꯒ ꯕꯥꯕꯨꯄꯥꯔꯥ ꯃꯅꯨꯡꯗ ꯅꯣꯡ ꯆꯨꯗ꯭ꯔꯒꯁꯨ ꯑꯗꯨꯝ ꯏꯁꯤꯡ ꯏꯆꯥꯎ ꯊꯣꯛꯇꯨꯅ ꯂꯩꯔꯤ꯫ ꯏꯁꯤꯡ ꯏꯆꯥꯎ ꯊꯣꯛꯂꯤꯕ ꯃꯐꯝ ꯑꯗꯨ ꯀꯣꯡꯒ꯭ꯔꯦꯁ ꯂꯨꯆꯤꯡꯕꯁꯨ ꯑꯣꯏꯔꯤꯕ ꯑꯦꯛꯁ ꯃꯤꯅꯤꯁꯇꯔ ꯑꯣꯀ꯭ꯔꯝ ꯏꯕꯣꯕꯤ ꯑꯃꯁꯨꯡ ꯃꯍꯥꯛꯀꯤ ꯃꯆꯥꯅꯨꯄꯥ MLA Surjakumar Okram, ꯁꯨꯒꯅꯨ ꯑꯦꯁꯦꯝꯕ꯭ꯂꯤ ꯀꯟꯁꯇꯤꯇꯨꯌꯦꯟꯁꯤꯒꯤ MLA Kangujam Ranjit ꯑꯃꯗꯤ ꯑꯇꯣꯞꯄ MLA ꯑꯃꯒꯤꯗ ꯆꯪꯒꯦ ꯍꯥꯏꯕ ꯇꯥꯔꯒꯗꯤ ꯂꯝꯕꯤ ꯑꯁꯤ ꯐꯥꯎꯗꯕ ꯌꯥꯗꯦ꯫ ꯃꯁꯤꯒꯤꯁꯨ ꯃꯊꯛꯇ ꯍꯧꯖꯤꯛꯅ ꯋꯥꯔꯛꯁ ꯃꯤꯅꯤꯁꯇꯔ ꯑꯣꯏꯔꯤꯕ ꯒꯣꯕꯤꯟꯗꯥꯁ ꯀꯣꯟꯊꯧꯖꯝꯅ ꯅꯨꯃꯤꯠ ꯈꯨꯗꯤꯡꯒꯤ ꯋꯥꯀꯤꯡ ꯆꯠꯂꯝꯂꯤꯕ ꯂꯝꯕꯤꯅꯤ꯫ ꯅꯣꯡ ꯆꯨꯔꯛꯂꯒꯅ ꯂꯝꯕꯤ ꯑꯁꯤꯒꯤ ꯐꯤꯠ 150ꯔꯣꯝ ꯁꯥꯡꯕ ꯃꯐꯝ ꯅꯣꯡ ꯁꯨꯡꯆꯨ ꯆꯨꯔꯛꯇ꯭ꯔꯕ ꯅꯤꯡꯁꯥ ꯁꯥꯗꯨꯅ ꯂꯩꯕ ꯃꯇꯝꯗꯅ ꯃꯤꯇꯔ 70ꯔꯣꯝꯒꯤ ꯂꯝꯕꯤ ꯏꯁꯤꯡ ꯊꯨꯝꯃꯤ꯫ ꯍꯥꯏꯕꯗꯤ ꯑꯀꯨꯠꯄ ꯃꯐꯝ ꯈꯔ ꯏꯁꯤꯡ ꯇꯨꯡꯕꯒꯤ ꯃꯇꯧꯒꯨꯝꯅ ꯂꯩꯔꯝꯃꯤ꯫ ꯂꯩꯉꯥꯛꯅ ꯍꯟꯅ ꯌꯦꯡꯂꯛꯇꯕ ꯃꯇꯝ ꯀꯨꯏꯁꯤꯜꯂꯛꯄꯅ ꯃꯔꯝ ꯑꯣꯏꯔꯒ ꯍꯧꯖꯤꯛꯇꯤ ꯅꯥꯒꯦꯠꯇ ꯂꯩꯕ ꯏꯔꯝ ꯈꯣꯛꯂꯝꯅ ꯂꯝꯕꯤꯗꯒꯤ ꯍꯦꯟꯅ ꯋꯥꯡꯈꯤꯕꯅ ꯃꯔꯝ ꯑꯣꯏꯔꯒ ꯃꯇꯝ ꯆꯨꯞꯄꯒꯤ ꯉꯥ ꯌꯣꯛꯄ ꯌꯥꯔꯕ ꯄꯨꯈ꯭ꯔꯤꯒ ꯃꯥꯟꯅꯔꯦ꯫ ꯕꯥꯕꯨꯄꯨꯔꯥꯒꯤ ꯀ꯭ꯋꯥꯔꯇꯔꯁꯤꯡ ꯑꯃꯁꯨꯡ ꯃꯅꯥꯛ ꯅꯛꯄꯗ ꯂꯩꯕ ꯂꯅꯥꯏꯒꯤ ꯌꯨꯝꯁꯤꯡꯗ ꯁꯤꯖꯤꯟꯅꯔꯤꯕ ꯃꯈꯜ ꯃꯈꯥ ꯀꯌꯥꯒꯤ ꯏꯁꯤꯡ ꯑꯀꯨꯠꯄ ꯃꯐꯝ ꯑꯁꯤꯗ ꯆꯦꯟꯊꯔꯛꯈꯤ꯫ ꯑꯗꯨꯒ ꯃꯇꯝ ꯆꯨꯞꯄꯒꯤ ꯑꯣꯏꯅ ꯏꯁꯤꯡ ꯇꯨꯡꯕ ꯃꯐꯝ ꯑꯣꯏꯔꯒꯦ꯫ MLAꯁꯤꯡ ꯃꯤꯌꯥꯝꯅ ꯏꯀꯥꯏ ꯈꯨꯝꯅꯔꯤꯕꯅꯤ꯫ ꯃꯤꯅꯤꯁꯇꯔꯁꯤꯡ ꯂꯩꯕꯥꯛ ꯑꯁꯤꯒꯤ ꯆꯥꯎꯈꯠꯅꯅꯕ ꯄꯣꯂꯤꯁꯤ ꯁꯦꯝꯕꯗ ꯑꯆꯧꯕ ꯊꯧꯗꯥꯡ ꯂꯧꯔꯤꯕꯅꯤ꯫ ꯍꯧꯖꯤꯛꯇꯤ ꯕꯥꯕꯨꯄꯨꯔꯥ ꯃꯅꯨꯡꯗ ꯊꯣꯛꯂꯤꯕ ꯏꯁꯤꯡ ꯏꯆꯥꯎ ꯑꯁꯤꯅ ꯃꯔꯝ ꯑꯣꯏꯔꯒ ꯃꯈꯣꯏꯒꯤ ꯏꯀꯥꯏ ꯈꯨꯝꯅꯕ ꯃꯥꯡꯕ ꯌꯥꯕꯒꯤ ꯐꯤꯕꯝꯗ ꯂꯩꯔꯦ꯫ ꯃꯅꯤꯄꯨꯔꯒꯤ ꯈ꯭ꯋꯥꯏꯗꯒꯤ ꯃꯔꯨꯑꯣꯏꯕ ꯑꯃꯁꯨꯡ ꯃꯇꯝ ꯆꯨꯞꯄꯗ ꯂꯨ ꯅꯥꯟꯅ ꯂꯩꯍꯟꯕꯒꯤ ꯇꯉꯥꯏ ꯐꯗꯕ ꯂꯩꯔꯤꯕ ꯕꯥꯕꯨꯄꯨꯔꯥꯒꯤ ꯂꯝꯕꯤꯗ ꯈꯨꯠꯁꯦꯝꯒꯤ ꯏꯆꯥꯎ ꯊꯣꯛꯂꯤꯕ ꯑꯁꯤꯒꯤ ꯃꯇꯥꯡꯗ ꯋꯥꯔꯛꯁ ꯃꯤꯅꯤꯁꯇꯔ ꯒꯣꯕꯤꯟꯗꯥꯁ ꯀꯣꯟꯊꯧꯖꯝꯒ ꯄꯥꯎꯆꯦ ꯑꯁꯤꯒ ꯋꯥꯔꯤ ꯁꯥꯟꯅꯕꯗ ꯃꯍꯥꯛꯅ ꯍꯥꯏꯈꯤ, ꯃꯐꯝ ꯑꯁꯤꯗ ꯇꯧꯔꯤꯕ ꯃꯇꯧ ꯑꯁꯤ ꯃꯍꯥꯛꯁꯨ ꯂꯩꯔꯤꯕꯅꯤꯅ ꯂꯣꯏꯅꯃꯛ ꯈꯪꯂꯦ꯫ ꯑꯊꯨꯕ ꯃꯇꯝꯗ ꯁꯦꯝꯕ ꯍꯧꯅꯅꯕ ꯃꯔꯤ ꯂꯩꯅꯕꯁꯤꯡꯗ ꯄꯥꯎꯇꯥꯛ ꯄꯤꯈ꯭ꯔꯦ꯫ ꯊꯨꯅ ꯆꯥꯡꯅ ꯊꯕꯛ ꯍꯧꯔꯒꯅꯤ꯫ ꯅꯥꯀꯜ ꯑꯃꯔꯣꯝꯗꯅ ꯂꯝꯕꯤꯗ ꯒꯥꯔꯤ ꯈꯥꯝꯍꯟꯗꯕꯒꯤ ꯃꯥꯌꯣꯛꯇ ꯄꯥꯎꯅꯥ ꯀꯩꯊꯦꯜꯒꯤ ꯗꯨꯀꯥꯟꯁꯤꯡ ꯊꯣꯡ ꯂꯣꯟꯅꯕ ꯋꯥꯔꯦꯞꯅꯈ꯭ꯔꯦ꯫ ꯄꯥꯎꯅꯥ ꯑꯃꯗꯤ ꯊꯥꯡꯒꯜ ꯀꯩꯊꯦꯜꯒꯤ ꯂꯝꯕꯤ ꯄꯔꯦꯡꯗ ꯒꯥꯔꯤ ꯄꯥꯔꯀꯤꯡ ꯑꯣꯏꯕ ꯌꯥꯔꯣꯏ ꯍꯥꯏꯕ ꯑꯣꯔꯗꯔ ꯑꯃꯗ ꯏꯝꯐꯥꯜ ꯃ꯭ꯌꯨꯅꯤꯁꯤꯄꯥꯜ ꯀꯣꯔꯄꯣꯔꯦꯁꯟ, IMꯅ ꯊꯣꯛꯈꯤꯕꯒꯤ ꯃꯥꯌꯣꯛꯇ ꯄꯥꯎꯅꯥ ꯀꯩꯊꯦꯜꯒꯤ ꯗꯨꯀꯥꯟ ꯐꯝꯂꯤꯕꯁꯤꯡꯅ ꯉꯁꯤꯗꯒꯤ ꯃꯇꯝ ꯀꯛꯇꯅ ꯗꯨꯀꯥꯟ ꯍꯥꯡꯗꯅꯕ ꯐꯤꯔꯦꯞ ꯂꯧꯈ꯭ꯔꯦ꯫ ꯏꯝꯐꯥꯜ ꯃ꯭ꯌꯨꯅꯤꯁꯤꯄꯥꯜ ꯀꯣꯔꯄꯣꯔꯦꯁꯟꯒꯤ ꯆꯦꯔꯣꯜ ꯑꯗꯨꯗ ꯍꯥꯏ, ꯈꯣꯌꯥꯊꯣꯡ ꯀ꯭ꯔꯣꯁꯤꯡꯗꯒꯤ ꯍꯧꯗꯨꯅ ꯊꯥꯡꯒꯜ ꯀꯩꯊꯦꯜꯒꯤ ꯂꯝꯕꯤ ꯄꯔꯦꯡ ꯑꯃꯗꯤ ꯁꯟ ꯃꯦꯔꯤ ꯒꯣꯁ ꯃꯄꯥꯗꯒꯤ ꯍꯧꯔꯒ ꯄꯥꯎꯅꯥ ꯀꯩꯊꯦꯜꯒꯤ ꯏꯟꯇꯔꯅꯦꯁꯅꯦꯜ ꯃꯥꯔꯀꯦꯠ ꯐꯥꯎꯕꯒꯤ ꯂꯝꯕꯤ ꯄꯔꯦꯡꯗ ꯍꯥꯟꯅ ꯒꯥꯔꯤ ꯄꯥꯔꯀꯤꯡ ꯑꯣꯏꯔꯝꯕ ꯑꯗꯨ ꯍꯦꯟꯅ ꯂꯝꯕꯤ ꯆꯤꯟꯕꯒꯤ ꯑꯋꯥꯕ ꯃꯥꯌꯣꯛꯅꯕꯅ ꯃꯈꯥ ꯇꯥꯕ ꯆꯦꯔꯣꯜ ꯑꯃ ꯊꯣꯛꯇ꯭ꯔꯤꯕ ꯐꯥꯎꯕ ꯒꯥꯔꯤ ꯈꯥꯝꯕ ꯌꯥꯔꯣꯏ ꯍꯥꯏꯅ ꯄꯜꯂꯦ꯫ ꯊꯥꯡꯒꯜ ꯀꯩꯊꯦꯜꯗꯒꯤ ꯏꯃꯥ ꯀꯩꯊꯦꯜ ꯅꯝꯕꯔ 1 ꯂꯣꯝꯗ ꯈꯥꯝꯂꯝꯕ ꯒꯥꯔꯤꯁꯤꯡ ꯑꯗꯨ ꯃꯍꯥꯔꯥꯅꯤ ꯊꯣꯡꯗꯒꯤ ꯀꯥꯁꯇꯣꯔꯤ ꯊꯣꯡ ꯐꯥꯎꯕ ꯑꯃꯗꯤ ꯀꯥꯁꯇꯣꯔꯤ ꯊꯣꯡꯗꯒꯤ ꯀꯥꯡꯖꯥꯕꯤ ꯂꯩꯔꯛ ꯃꯅꯥꯛꯇ ꯂꯩꯕ ꯄꯕ꯭ꯂꯤꯛ ꯇꯣꯏꯂꯦꯠ ꯐꯥꯎꯕꯒꯤ ꯃꯅꯨꯡꯗ ꯂꯩꯕ ꯅꯥꯒꯥ ꯅꯥꯂꯥꯒꯤ ꯃꯊꯛꯇ ꯁ꯭ꯂꯦꯞ ꯐꯥꯏꯔꯕ ꯃꯐꯝ ꯑꯗꯨꯗ ꯒꯥꯔꯤ ꯐꯣꯔ ꯋꯤꯂꯔ ꯑꯃꯗꯤ ꯇꯨ ꯋꯤꯂꯔꯁꯤꯡ ꯈꯥꯝꯒꯗꯕꯅꯤ꯫ ꯃꯔꯝ ꯑꯗꯨꯅ ꯂꯝꯕꯤ ꯄꯔꯦꯡ ꯑꯁꯤꯗ ꯂꯩꯔꯤꯕ ꯗꯨꯀꯥꯟ ꯃꯄꯨ, ꯐꯥꯏꯅꯥꯟꯁꯤꯌꯦꯜ ꯏꯟꯁꯇꯤꯇ꯭ꯌꯨꯁꯟꯁꯤꯡꯒꯤ ꯑꯣꯐꯤꯁꯤꯌꯦꯜ ꯑꯃꯗꯤ ꯌꯨꯝ ꯑꯣꯏꯅ ꯂꯩꯅꯔꯤꯕ ꯃꯤꯑꯣꯏꯁꯤꯡꯒꯤ ꯒꯥꯔꯤ ꯅꯧꯅ ꯁꯦꯝꯂꯤꯕ ꯄꯥꯔꯀꯤꯡ ꯑꯁꯤꯗ ꯈꯥꯝꯅꯅꯕꯒꯤꯗꯃꯛ ꯏꯝꯐꯥꯜ ꯃ꯭ꯌꯨꯅꯤꯁꯤꯄꯥꯜ ꯀꯣꯔꯄꯣꯔꯦꯁꯟꯒꯤ ꯑꯣꯐꯤꯁꯇꯒꯤ ꯚꯦꯍꯤꯀꯜ ꯄꯥꯁꯁꯤꯡ ꯁꯦꯝꯅꯅꯕꯁꯨ ꯈꯪꯍꯜꯂꯤ꯫ ꯂꯣꯏꯅꯅ ꯍꯥꯟꯅ ꯄꯥꯔꯀꯤꯡ ꯑꯣꯏꯔꯛꯂꯤꯉꯩ ꯑꯣꯏꯔꯝꯂꯤꯉꯩ ꯃꯅꯨꯡꯗ ꯅꯤꯌꯝ ꯆꯨꯝꯅ ꯒꯥꯔꯤ ꯈꯥꯝꯅꯗꯕꯅ ꯂꯝꯕꯤ ꯀꯥ ꯍꯦꯟꯅ ꯆꯤꯟꯅꯕ ꯃꯆꯥꯛ ꯑꯣꯏꯍꯜꯂꯤ ꯍꯥꯏꯔꯤ꯫ ꯑꯃꯔꯣꯝꯗ IMCꯅ ꯒꯥꯔꯤ ꯄꯥꯔꯀꯤꯡ ꯑꯣꯏꯍꯟꯕ ꯌꯥꯔꯣꯏ ꯍꯥꯏꯅ ꯊꯣꯛꯈꯤꯕ ꯆꯦꯔꯣꯜ ꯑꯗꯨꯕꯨ ꯌꯥꯅꯤꯡꯗꯕ ꯐꯣꯡꯗꯣꯔꯛꯄ ꯑꯣꯏꯅ ꯄꯥꯎꯅꯥ ꯀꯩꯊꯦꯜꯒꯤ ꯂꯝꯕꯤ ꯄꯔꯤꯡꯗ ꯗꯨꯀꯥꯟ ꯐꯝꯂꯤꯕꯁꯤꯡꯅ ꯗꯨꯀꯥꯟ ꯊꯣꯡ ꯂꯣꯟꯕꯒꯤ ꯈꯣꯡꯖꯪ ꯉꯁꯤꯗꯒꯤ ꯍꯧꯈ꯭ꯔꯦ꯫ ꯈꯣꯡꯖꯪ ꯑꯗꯨꯗ ꯁꯔꯨꯛ ꯌꯥꯔꯗꯨꯅ ꯗꯨꯀꯥꯟ ꯐꯝꯂꯤꯕ ꯁ꯭ꯌꯥꯝ ꯀꯧꯕ ꯃꯤꯑꯣꯏ ꯑꯃꯅ ꯄꯥꯎꯃꯤꯁꯤꯡꯗ ꯍꯥꯏ, ꯀꯣꯚꯤꯗ ꯂꯥꯏꯆꯠ ꯂꯩꯕꯅ ꯆꯍꯤ 2 ꯍꯦꯟꯅ ꯗꯨꯀꯥꯟ ꯐꯝꯗꯕꯗꯒꯤ ꯑꯋꯥꯕ ꯀꯌꯥ ꯃꯥꯌꯣꯛꯅꯗꯨꯅ ꯂꯩꯔꯤꯕꯅꯤ꯫ ꯑꯗꯨꯕꯨ ꯉꯔꯥꯡ ꯊꯣꯔꯛꯂꯤꯕ ꯆꯦꯔꯣꯜ ꯑꯁꯤꯅ ꯄꯣꯠ ꯁꯤꯠꯄ ꯋꯥꯠꯂꯦ꯫ ꯂꯝꯕꯤ ꯄꯔꯤꯡ ꯑꯁꯤꯗ ꯗꯨꯀꯥꯟ ꯐꯝꯂꯤꯕꯁꯤꯡ ꯒꯥꯔꯤꯁꯤꯡ ꯈꯥꯝꯗꯨꯅ ꯊꯝꯒꯅꯨ ꯍꯥꯏꯔꯕꯗꯤ ꯌꯥꯅꯤꯡꯏ, ꯑꯗꯨꯕꯨ ꯄꯣꯠ ꯆꯩ ꯂꯩꯕ ꯂꯥꯛꯄ ꯃꯤꯑꯣꯏꯁꯤꯡꯒꯤ ꯒꯥꯔꯤꯁꯨ ꯈꯥꯝꯕ ꯌꯥꯔꯣꯏ ꯍꯥꯏꯔꯕꯗꯤ ꯗꯨꯀꯥꯟ ꯐꯝꯂꯤꯕ ꯃꯤꯑꯣꯏꯁꯤꯡꯅ ꯌꯥꯕ ꯉꯝꯂꯣꯏ꯫ ꯊꯥꯡꯒꯜ ꯀꯩꯊꯦꯜꯒꯤ ꯑꯣꯏꯅꯗꯤ ꯅꯥꯒꯥ ꯅꯥꯂꯥ ꯃꯊꯛꯇ ꯒꯥꯔꯤ ꯈꯥꯝꯐꯝꯒꯤ ꯈꯨꯗꯣꯡꯆꯥꯕ ꯂꯩ꯫ ꯄꯥꯎꯅꯥ ꯀꯩꯊꯦꯜꯒꯤ ꯑꯣꯏꯅꯗꯤ ꯑꯁꯤꯒꯨꯝꯕ ꯃꯈꯜꯒꯤ ꯈꯨꯗꯣꯡ ꯆꯥꯕ ꯆꯥꯗꯕꯁꯨ ꯑꯃꯠꯇ ꯂꯩꯇꯦ꯫ ꯄꯣꯠ ꯂꯩꯕ ꯂꯥꯛꯄ ꯃꯤꯑꯣꯏꯁꯤꯡꯒꯤ ꯒꯥꯔꯤ ꯈꯥꯝꯕ ꯌꯥꯗ꯭ꯔꯕꯗꯤ ꯄꯣꯠ ꯌꯣꯟꯗ꯭ꯔꯕꯁꯨ ꯌꯥꯔꯦ꯫ ꯂꯩꯉꯥꯛꯅ ꯂꯝꯕꯤ ꯍꯥꯡꯅ ꯊꯝꯕ ꯄꯥꯝꯂꯕꯅꯤꯅ ꯗꯨꯀꯥꯟ ꯊꯣꯡ ꯂꯣꯟꯕꯒꯤ ꯈꯣꯡꯖꯪ ꯑꯁꯤ ꯆꯪꯁꯤꯟꯕꯅꯤ꯫ ꯃꯐꯝ ꯑꯁꯤꯗ ꯗꯨꯀꯥꯟ ꯐꯝꯂꯤꯕ ꯃꯤꯑꯣꯏ ꯈꯨꯗꯤꯡꯃꯛ ꯏꯃꯨꯡ ꯃꯅꯨꯡ ꯄꯨꯅꯔꯤꯕ ꯉꯥꯛꯇꯅꯤ꯫ ꯂꯩꯉꯥꯛꯅ ꯀꯔꯤꯒꯨꯝꯕ ꯑꯍꯣꯡꯕ ꯑꯃ ꯊꯝꯗ꯭ꯔꯤꯉꯩ ꯃꯃꯥꯡꯗ ꯀꯔꯤ ꯀꯔꯤ ꯑꯀꯥꯏꯕ ꯂꯥꯛꯄ ꯌꯥꯕꯒꯦ ꯍꯥꯏꯕꯁꯤꯡꯁꯨ ꯈꯟꯊꯍꯟꯅꯤꯡꯏ꯫ ꯃꯇꯝ ꯀꯨꯏꯅ ꯀꯣꯚꯤꯗꯀꯤ ꯂꯥꯏꯆꯠꯅ ꯃꯔꯝ ꯑꯣꯏꯔꯒ ꯗꯨꯀꯥꯟ ꯐꯝꯂꯛꯇꯕꯗꯒꯤ ꯑꯋꯥꯕ ꯃꯥꯌꯣꯛꯅꯗꯨꯅ ꯂꯥꯛꯂꯤꯉꯩ ꯑꯁꯤꯗ ꯄꯣꯠ ꯑꯃꯨꯛ ꯁꯤꯠꯇꯅꯕ ꯂꯩꯉꯥꯛ ꯍꯣꯠꯅꯔꯛꯄꯅꯤ ꯍꯥꯏꯅ ꯂꯧꯗꯕ ꯉꯝꯗꯦ꯫ ꯃꯔꯝ ꯑꯗꯨꯅ ꯃꯈꯣꯏꯒꯤ ꯑꯋꯥꯕꯁꯤꯡ ꯂꯩꯉꯥꯛꯅ ꯌꯦꯡꯗꯨꯅ ꯒꯥꯔꯤ ꯄꯥꯔꯀꯤꯡ ꯑꯣꯏꯕ ꯌꯥꯔꯣꯏ ꯍꯥꯏꯕꯒꯤ ꯆꯦꯔꯣꯜ ꯑꯁꯤ ꯑꯊꯨꯕꯗ ꯍꯟꯗꯣꯛꯄꯤꯌꯨ ꯍꯥꯏꯅꯁꯨ ꯃꯈꯥ ꯇꯥꯅ ꯐꯣꯡꯗꯣꯔꯛꯈꯤ꯫ ꯖꯁꯇꯤꯁ ꯀꯣꯟꯖꯦꯡꯕꯝꯅ ꯁꯣꯂꯤꯗ ꯄ꯭ꯔꯣꯄꯦꯂꯦꯟꯠ ꯔꯣꯀꯦꯠ ꯁꯥꯗꯨꯅ ꯄꯥꯏꯍꯟꯈ꯭ꯔꯦ꯫ ꯃꯣꯏꯔꯥꯡ ꯀꯣꯂꯦꯖꯗ BSc ꯁꯦꯀꯦꯟ ꯁꯦꯃꯤꯁꯇꯔ ꯈꯛꯇ ꯇꯝꯂꯤꯕ ꯃꯍꯩꯔꯣꯏ ꯖꯁꯇꯤꯁ ꯀꯣꯟꯖꯦꯡꯕꯝꯅ ꯁꯣꯂꯤꯗ ꯄ꯭ꯔꯣꯄꯦꯂꯦꯟꯠ ꯔꯣꯀꯦꯠ ꯁꯥꯗꯨꯅ ꯉꯔꯥꯡ ꯀꯣꯂꯦꯖ ꯑꯁꯤꯒꯤ ꯀꯦꯝꯄꯁꯇ ꯑꯣꯖꯥꯁꯤꯡꯒꯤ ꯃꯃꯥꯡꯗ ꯄꯥꯏꯍꯟꯕ ꯉꯝꯈ꯭ꯔꯦ꯫ ꯖꯁꯇꯤꯁ ꯀꯣꯟꯖꯦꯡꯕꯝ, ꯆꯍꯤ 19 ꯑꯁꯤ ꯃꯣꯏꯔꯥꯡ ꯀꯣꯟꯖꯦꯡꯕꯝ ꯂꯩꯀꯥꯏꯗꯒꯤ ꯗꯌꯥ ꯀꯣꯟꯖꯦꯡꯕꯝ ꯑꯃꯁꯨꯡ ꯔꯟꯖꯅꯥ ꯀꯣꯟꯖꯦꯡꯕꯝꯒꯤ ꯃꯆꯥ ꯑꯍꯨꯝꯒꯤ ꯃꯅꯨꯡꯗ ꯑꯍꯜꯅꯤ꯫ ꯃꯍꯥꯛ ꯍꯧꯖꯤꯛ ꯍꯧꯖꯤꯛꯃꯛꯀꯤ ꯑꯣꯏꯅꯗꯤ ꯆꯨꯔꯆꯥꯟꯄꯨꯔꯗ ꯑꯁꯥꯟꯕ ꯀꯥ ꯑꯃꯗ ꯃꯃꯥꯒ ꯄꯨꯟꯅ ꯂꯩꯃꯤꯟꯅꯔꯤ꯫ ꯃꯍꯥꯛꯀꯤ ꯑꯄꯣꯛꯄ ꯗꯌꯥ ꯑꯁꯤ ꯄꯂꯥ ꯁꯩꯁꯛꯄ ꯑꯃꯅꯤ, ꯂꯣꯏꯅꯅ ꯃꯍꯥꯛꯀꯤ ꯃꯃꯥ ꯔꯟꯖꯅꯥ ꯆꯨꯔꯆꯥꯟꯄꯨꯔ ꯀꯩꯊꯦꯜꯗ ꯃꯅꯥ ꯃꯁꯤꯡ ꯌꯣꯟꯗꯨꯅ ꯏꯃꯨꯡ ꯃꯅꯨꯡ ꯄꯨꯅꯅꯕ ꯃꯆꯥꯒ ꯂꯣꯏꯅꯅ ꯑꯁꯥꯟꯕ ꯀꯥ ꯑꯁꯤꯗ ꯂꯩꯗꯨꯅ ꯍꯣꯠꯅꯔꯤꯕꯅꯤ꯫ ꯖꯁꯇꯤꯁ ꯀꯣꯟꯖꯦꯡꯕꯝꯅ ꯄꯣꯂꯤꯚꯤꯅꯥꯏꯜ ꯀ꯭ꯂꯣꯔꯥꯏꯗ, PVC pipe ꯁꯤꯖꯤꯟꯅꯗꯨꯅ ꯁꯥꯕ ꯒ꯭ꯔꯥꯝ 751 ꯂꯨꯝꯕ ꯑꯃꯗꯤ ꯃꯤꯇꯔ 1 ꯁꯥꯡꯕ ꯁꯣꯂꯤꯗ ꯄ꯭ꯔꯣꯄꯦꯂꯦꯟꯠ ꯔꯣꯀꯦꯠ ꯑꯁꯤ ꯉꯔꯥꯡ ꯅꯨꯡꯊꯤꯜ ꯄꯨꯡ 1ꯔꯣꯝ ꯇꯥꯕꯗ ꯆꯥꯡꯌꯦꯡ ꯑꯣꯏꯅ ꯃꯣꯏꯔꯥꯡ ꯀꯣꯂꯦꯖ ꯒ꯭ꯔꯥꯎꯟꯗ ꯄꯥꯏꯍꯟꯈꯤꯕꯅꯤ꯫ ꯆꯥꯡꯌꯦꯡ ꯑꯗꯨꯗ ꯔꯣꯀꯦꯠ ꯑꯁꯤ ꯂꯩꯃꯥꯏꯗꯒꯤ ꯃꯤꯇꯔ 100ꯔꯣꯝ ꯋꯥꯡꯅ ꯄꯥꯏꯈꯠꯂꯕ ꯃꯇꯨꯡ ꯄꯦꯔꯥꯆꯨꯠ ꯁꯤꯁꯇꯦꯝ ꯁꯤꯖꯤꯟꯅꯗꯨꯅ ꯇꯥꯔꯛꯈꯤ꯫ ꯍꯤꯔꯝ ꯑꯁꯤꯒꯤ ꯃꯇꯥꯡꯗ ꯔꯣꯀꯦꯠ ꯑꯁꯤꯕꯨ ꯁꯥꯔꯤꯕ ꯖꯁꯇꯤꯁꯀ ꯄꯥꯎꯆꯦ ꯑꯁꯤꯒ ꯑꯈꯟꯅꯅ ꯋꯥꯔꯤ ꯁꯥꯟꯅꯕꯗ ꯃꯍꯥꯛꯅ ꯍꯥꯏ, ꯃꯍꯥꯛ ꯄꯤꯛꯂꯤꯉꯩ ꯃꯇꯝꯗꯒꯤ ꯍꯧꯅ ꯑꯁꯤꯒꯨꯝꯕ ꯔꯣꯀꯦꯠ, ꯑꯦꯔꯣꯄ꯭ꯂꯦꯟ, ꯒꯥꯔꯤ ꯃꯆꯥ, ꯔꯣꯕꯣꯠꯅꯆꯤꯡꯕ ꯀꯌꯥ ꯁꯥꯕ ꯄꯥꯝꯖꯕ ꯍꯧꯔꯛꯈꯤ꯫ ꯉꯜꯂꯤꯉꯩ ꯃꯇꯝꯗꯁꯨ ꯀꯥꯔꯗꯕꯣꯔꯗ ꯁꯤꯖꯤꯟꯅꯗꯨꯅ ꯏꯂꯦꯛꯇ꯭ꯔꯣꯅꯤꯛꯁꯀꯤ ꯑꯣꯏꯕ ꯁꯥꯟꯅꯄꯣꯠ ꯀꯌꯥꯃꯔꯨꯝ ꯁꯥꯔꯒ ꯌꯣꯟꯗꯨꯅ ꯏꯃꯨꯡ ꯃꯅꯨꯡꯒꯤ ꯃꯇꯦꯡ ꯄꯥꯡꯅꯕꯁꯨ ꯍꯣꯠꯅꯗꯨꯅ ꯂꯥꯛꯈꯤ꯫ ꯍꯤꯔꯝ ꯑꯁꯤꯗ ꯉꯜꯂꯤꯉꯩ ꯃꯇꯝꯗꯒꯤ ꯍꯧꯅ ꯄꯥꯝꯖꯔꯛꯄ ꯃꯔꯝꯅ ꯀ꯭ꯂꯥꯁ 12 ꯄꯥꯁ ꯇꯧꯔꯕ ꯃꯇꯨꯡꯗ ꯏꯂꯦꯛꯇ꯭ꯔꯣꯅꯤꯛꯁ ꯏꯟꯖꯤꯅꯤꯌꯔꯒꯨꯝꯕꯒꯤ ꯐꯤꯜꯗ ꯆꯪꯅꯤꯡꯂꯕꯁꯨ ꯏꯃꯨꯡ ꯃꯅꯨꯡꯒꯤ ꯁꯦꯜ ꯊꯨꯝꯒꯤ ꯐꯤꯕꯝ ꯆꯥꯗꯕꯅ ꯃꯪ ꯐꯥꯎꯅꯕ ꯉꯝꯈꯤꯗ꯭ꯔꯦ꯫ ꯑꯗꯨꯕꯨ ꯃꯍꯥꯛꯅ ꯄꯥꯝꯖꯕ ꯑꯗꯨ ꯈꯔꯗ ꯑꯣꯏꯔꯕꯁꯨ ꯊꯕꯛꯇ ꯑꯣꯟꯊꯣꯛꯄ ꯉꯝꯅꯅꯕ ꯃꯣꯏꯔꯥꯡ ꯀꯣꯂꯦꯖꯇ ꯃꯤꯡ ꯆꯟꯗꯨꯅ ꯐꯤꯖꯤꯛꯁ, ꯀꯦꯃꯤꯁꯇ꯭ꯔꯤ ꯑꯃꯁꯨꯡ ꯀꯝꯄ꯭ꯌꯨꯇꯔ ꯁꯥꯏꯟꯁꯀꯤ ꯁꯕꯖꯦꯛ ꯑꯁꯤ ꯂꯧꯗꯨꯅ ꯇꯝꯕ ꯍꯧꯔꯛꯈꯤꯕꯅꯤ꯫ ꯑꯁꯨꯝꯅ ꯁꯥꯏꯟꯁ ꯁꯕꯖꯦꯛꯁꯤꯡ ꯑꯁꯤ ꯇꯝꯂꯛꯄꯗꯒꯤ ꯑꯍꯦꯟꯕ ꯂꯧꯁꯤꯡ ꯀꯌꯥ ꯑꯃꯁꯨ ꯂꯥꯛꯇꯨꯅ ꯑꯅꯧ ꯑꯅꯧꯕ ꯄꯣꯠꯂꯝ ꯀꯌꯥ ꯁꯥꯅꯤꯡꯕꯒꯤ ꯏꯊꯤꯜ ꯑꯃ ꯐꯥꯎꯔꯛꯈꯤ꯫ ꯑꯁꯤꯒꯨꯝꯕ ꯆꯩꯔꯛ ꯑꯁꯤꯗ ꯃꯍꯥꯛꯅ ꯇꯝꯂꯤꯕ ꯀꯣꯂꯦꯖ ꯑꯁꯤꯗ ꯑꯣꯖꯥꯁꯤꯡꯅ ꯁꯤꯟꯕ ꯀꯥꯎꯟꯁꯤꯂꯤꯡ ꯀ꯭ꯂꯥꯁ ꯑꯃ ꯌꯥꯎꯔꯨꯕꯗꯒꯤ ꯍꯟꯗꯛꯀꯤ ꯁꯣꯂꯤꯗ ꯄ꯭ꯔꯣꯄꯦꯂꯦꯟꯠ ꯔꯣꯀꯦꯠ ꯁꯥꯅꯤꯡꯕꯒꯤ ꯋꯥꯈꯜꯂꯣꯟ ꯄꯣꯛꯄ ꯍꯧꯔꯛꯈꯤꯕꯅꯤ꯫ ꯃꯁꯤꯒꯤꯗꯃꯛ ꯃꯍꯥꯛꯅ ꯑꯈꯟꯅꯕ ꯇ꯭ꯔꯦꯅꯤꯡ ꯅꯠꯇ꯭ꯔꯒꯅ ꯑꯣꯖꯥ ꯒꯨꯔꯨ ꯅꯥꯏꯅ ꯇꯝꯂꯨꯕ ꯑꯃꯠꯇ ꯂꯩꯇꯦ꯫ ꯃꯣꯕꯥꯏꯜ ꯐꯣꯟꯒꯤ ꯈꯨꯠꯊꯥꯡꯗ ꯒꯨꯒꯜ ꯑꯃꯁꯨꯡ ꯌꯨꯇꯨꯕꯇꯒꯤ ꯌꯦꯡꯂꯒ ꯃꯁꯥ ꯃꯊꯟꯇ ꯍꯣꯠꯅꯖꯔꯛꯈꯤꯕꯅꯤ꯫ ꯔꯣꯀꯦꯠ ꯑꯁꯤ ꯁꯥꯕꯗ ꯆꯪꯕ ꯄꯣꯠꯂꯝ ꯑꯌꯥꯝꯕꯗꯨ ꯑꯣꯟꯂꯥꯏꯟꯒꯤ ꯈꯨꯠꯊꯥꯡꯗꯒꯤ ꯆꯦꯟꯗꯨꯅ ꯁꯤꯟꯅꯈꯤ꯫ ꯔꯣꯀꯦꯠ ꯑꯁꯤ ꯁꯥꯟꯅꯅꯕꯒꯤꯗꯃꯛ ꯃꯍꯥꯛ ꯃꯁꯥꯅ ꯄ꯭ꯔꯣꯖꯦꯛ ꯀꯣꯀꯨꯟ ꯍꯥꯏꯅ ꯃꯤꯡꯊꯣꯟꯖꯕ ꯄ꯭ꯔꯣꯖꯦꯛ ꯑꯃ ꯍꯧꯗꯣꯛꯆꯈꯤ꯫ ꯄ꯭ꯔꯣꯖꯦꯛ ꯑꯁꯤꯒꯤ ꯄꯥꯟꯗꯝ ꯑꯁꯤ ꯔꯣꯀꯦꯠ ꯑꯃ ꯁꯥꯗꯨꯅ ꯂꯩꯃꯥꯏꯗꯒꯤ ꯌꯥꯝꯗ꯭ꯔꯕꯗ ꯀꯤꯂꯣꯃꯤꯇꯔ 100 ꯍꯦꯟꯅ ꯋꯥꯡꯅ, ꯍꯥꯏꯕꯗꯤ ꯀꯥꯔꯃꯦꯟ ꯂꯥꯏꯟ ꯂꯥꯟꯊꯣꯛꯇꯨꯅ ꯄꯥꯏꯍꯜꯂꯒ ꯍꯥꯏꯔꯤꯕ ꯔꯣꯀꯦꯠ ꯑꯗꯨꯗ ꯀꯦꯃꯦꯔꯥꯅꯆꯤꯡꯕ ꯍꯥꯞꯇꯨꯅ ꯁ꯭ꯄꯦꯁꯀꯤ ꯗꯥꯇꯥꯁꯤꯡ ꯂꯧꯅꯅꯕ ꯍꯣꯠꯅꯕꯅꯤ꯫ ꯍꯟꯗꯛ ꯃꯍꯥꯛꯅ ꯁꯥꯈꯤꯕ ꯔꯣꯀꯦꯠ ꯑꯁꯤꯁꯨ ꯑꯍꯥꯟꯕ ꯆꯥꯡꯌꯦꯡ ꯑꯃ ꯑꯣꯏꯅ ꯌꯥꯝꯗ꯭ꯔꯕꯗ ꯂꯩꯃꯥꯏꯗꯒꯤ ꯃꯤꯇꯔ 500 ꯔꯣꯝ ꯄꯥꯏꯕ ꯉꯝꯅꯅꯕ ꯁꯥꯈꯤꯕꯅꯤ꯫ ꯑꯗꯨꯕꯨ ꯔꯣꯀꯦꯠ ꯑꯁꯤꯒꯤ ꯅꯣꯖꯜꯒꯤ ꯁꯔꯨꯛꯇ ꯑꯁꯣꯏꯕ ꯈꯔ ꯂꯩꯗꯨꯅ ꯍꯥꯏꯔꯤꯕ ꯄꯥꯟꯗꯝ ꯑꯗꯨꯃꯛꯇꯤ ꯌꯧꯕ ꯉꯝꯈꯤꯗꯦ꯫ ꯑꯗꯨꯕꯨ ꯔꯣꯀꯦꯠ ꯑꯗꯨ ꯂꯩꯃꯥꯏꯗ ꯑꯃꯨꯛ ꯇꯥꯔꯛꯅꯅꯕ ꯍꯥꯞꯈꯤꯕ ꯄꯦꯔꯥꯁꯨꯠ ꯁꯤꯁꯇꯦꯝ ꯑꯗꯨꯗꯤ ꯃꯥꯏ ꯄꯥꯛꯅ ꯃꯊꯧ ꯇꯧꯈꯤ꯫ ꯃꯈꯥ ꯇꯥꯅꯁꯨ ꯂꯦꯞꯄ ꯂꯩꯇꯅ ꯆꯥꯡꯌꯦꯡ ꯀꯌꯥꯃꯔꯨꯝ ꯆꯠꯊꯈꯤꯒꯅꯤ꯫ ꯃꯗꯨꯗ ꯃꯄꯨꯡ ꯐꯥꯅ ꯃꯥꯏ ꯄꯥꯛꯂꯕ ꯃꯇꯝꯗ ꯃꯥꯒꯤ ꯄ꯭ꯔꯣꯖꯦꯛ ꯑꯁꯤꯒꯤ ꯄꯥꯟꯗꯝ ꯑꯗꯨ ꯐꯪꯅꯅꯕꯒꯤꯗꯃꯛ ꯀꯥꯔꯕꯣꯟ ꯐꯥꯏꯕꯔ ꯅꯠꯇ꯭ꯔꯒꯅ ꯑꯐꯕ ꯃꯈꯜꯒꯤ ꯑꯦꯂꯨꯃꯤꯅꯤꯌꯝ ꯁꯤꯖꯤꯟꯅꯗꯨꯅ ꯄ꯭ꯔꯣꯄꯦꯂꯦꯟꯠ ꯔꯣꯀꯦꯠ ꯁꯥꯕ ꯍꯧꯒꯅꯤ꯫ ꯍꯥꯏꯔꯤꯕ ꯔꯣꯀꯦꯠ ꯑꯗꯨꯒꯤ ꯊꯥꯎ ꯑꯗꯨ ꯁꯣꯂꯤꯗ ꯑꯣꯏꯒꯗ꯭ꯔꯥ ꯅꯠꯇ꯭ꯔꯒꯅ ꯂꯤꯀ꯭ꯋꯤꯗ ꯑꯣꯏꯒꯗ꯭ꯔꯥ ꯍꯥꯏꯕꯗꯨꯗꯤ ꯃꯈꯥ ꯇꯥꯕ ꯆꯥꯡꯌꯦꯡꯁꯤꯡ ꯑꯗꯨ ꯀꯨꯞꯅ ꯅꯩꯅꯔꯕ ꯃꯇꯨꯡꯗ ꯂꯦꯞꯀꯅꯤ꯫ ꯍꯟꯗꯛ ꯁꯥꯈꯤꯕ ꯔꯣꯀꯦꯠ ꯑꯁꯤ ꯏꯆꯝ ꯆꯝꯕ ꯄ꯭ꯔꯣꯇꯣꯇꯥꯏꯞ ꯑꯃ ꯑꯣꯏꯕ ꯃꯔꯝꯅ ꯁꯦꯜ ꯏꯁꯤꯡ ꯆꯪꯈꯤꯗꯦ꯫ ꯑꯗꯨꯕꯨ ꯃꯈꯥ ꯇꯥꯅ ꯃꯍꯥꯛꯅ ꯁꯥꯟꯅꯅꯕ ꯄꯥꯟꯗꯝ ꯊꯝꯂꯤꯕꯁꯤꯡ ꯑꯁꯤꯗꯤ ꯁꯦꯜ ꯈꯔ ꯆꯪꯒꯗꯕ ꯑꯣꯏꯕꯅ ꯃꯁꯤꯗ ꯃꯔꯤ ꯂꯩꯅꯕꯁꯤꯡꯅ ꯃꯇꯦꯡ ꯄꯥꯡꯍꯟꯅꯤꯡꯏ꯫ ꯃꯍꯥꯛꯅ ꯊꯋꯥꯏ ꯌꯥꯎꯖꯕ ꯑꯁꯤ ꯈꯪꯕꯗꯒꯤ ꯃꯣꯏꯔꯥꯡ ꯀꯣꯂꯦꯖꯀꯤ ꯄ꯭ꯔꯤꯟꯁꯤꯄꯥꯜꯅꯁꯨ ꯃꯍꯥꯛꯀꯤꯗꯃꯛ ꯑꯈꯟꯅꯕ ꯀꯥ ꯑꯃ ꯄꯤꯕꯤꯗꯨꯅ ꯑꯁꯤꯒꯨꯝꯕ ꯁꯦꯝꯕ ꯁꯥꯕꯒꯤ ꯊꯕꯛꯁꯤꯡ ꯑꯁꯤ ꯇꯧꯍꯜꯂꯦ꯫ ꯂꯣꯏꯅꯅ ꯀꯣꯂꯦꯖ ꯑꯁꯤꯒꯤ ꯑꯣꯖꯥꯁꯤꯡꯅꯁꯨ ꯄꯨꯛꯅꯤꯡ ꯊꯧꯒꯠꯄꯤꯕꯗ ꯅꯠꯇꯅ ꯃꯇꯦꯡ ꯀꯌꯥꯃꯔꯨꯝ ꯄꯥꯡꯕꯤꯔꯦ ꯍꯥꯏꯔꯤ꯫ ꯍꯧꯖꯤꯛ ꯐꯥꯎꯕꯗ ꯃꯍꯥꯛꯅ ꯑꯁꯤꯒꯨꯝꯕ ꯁꯥꯏꯟꯇꯤꯐꯤꯛ ꯑꯣꯏꯕ ꯄꯣꯠꯂꯝ ꯀꯌꯥ ꯁꯦꯝ ꯁꯥꯕꯒꯤ ꯊꯕꯛ ꯆꯠꯊꯔꯛꯂꯤꯕ ꯑꯁꯤꯗ ꯃꯍꯥꯛꯀꯤ ꯏꯃꯨꯡ ꯃꯅꯨꯡꯅ ꯆꯥꯎꯅ ꯄꯨꯛꯅꯤꯡ ꯊꯧꯒꯠꯄꯤꯔꯤ꯫ ꯃꯈꯥ ꯇꯥꯕ ꯇꯨꯡꯒꯤ ꯄꯨꯟꯁꯤꯗꯁꯨ ꯃꯈꯜ ꯃꯈꯜꯒꯤ ꯑꯣꯏꯕ ꯑꯅꯧꯕ ꯏꯟꯚꯦꯟꯁꯟ ꯀꯌꯥꯃꯔꯨꯝ ꯄꯨꯊꯣꯛꯅꯤꯡꯕꯒꯤ ꯑꯄꯥꯝꯕ ꯂꯩ꯫ ꯑꯄꯥꯝꯕ ꯑꯗꯨ ꯊꯕꯛꯇ ꯑꯣꯟꯊꯣꯛꯅꯅꯕ ꯍꯟꯕ ꯂꯩꯇꯅ ꯍꯣꯠꯅꯈꯤꯒꯅꯤ ꯍꯥꯏꯅꯁꯨ ꯃꯍꯥꯛꯅ ꯃꯈꯥ ꯇꯥꯅ ꯐꯣꯡꯗꯣꯛꯈꯤ꯫ ꯖꯁꯇꯤꯁ ꯀꯣꯟꯖꯦꯡꯕꯝꯒꯨꯝꯕ ꯑꯆꯝꯕ ꯏꯃꯨꯡ ꯑꯃꯗꯒꯤ ꯍꯧꯔꯛꯂꯤꯕ ꯃꯍꯩꯔꯣꯏ ꯑꯃꯅ ꯊꯋꯥꯏ ꯌꯥꯎꯅ ꯍꯣꯠꯅꯖꯗꯨꯅ ꯇꯣꯞ ꯇꯣꯞꯄ ꯊꯕꯛ ꯊꯧꯑꯣꯡ ꯀꯌꯥ ꯄꯥꯏꯈꯠꯂꯛꯂꯤꯕ ꯑꯁꯤꯗ ꯃꯇꯦꯡ ꯄꯥꯡꯕꯤꯗꯨꯅ ꯃꯈꯣꯏ ꯃꯈꯣꯏꯒꯤ ꯇꯨꯡꯒꯤ ꯄꯨꯟꯁꯤꯗ ꯃꯥꯏ ꯄꯥꯛꯄ ꯃꯤꯑꯣꯏ ꯑꯃꯃꯝ ꯑꯣꯏꯈꯤꯅꯕ ꯑꯃꯁꯨꯡ ꯈꯨꯟꯅꯥꯏ ꯑꯁꯤꯗ ꯀꯥꯟꯅꯕ ꯈꯔꯗ ꯑꯣꯏꯔꯕꯁꯨ ꯄꯨꯔꯛꯄ ꯉꯝꯅꯅꯕ ꯄꯥꯜꯂꯤꯕ ꯂꯩꯉꯥꯛ ꯑꯁꯤꯅ ꯃꯤꯠꯌꯦꯡ ꯆꯪꯕꯤꯕꯒꯤ ꯇꯉꯥꯏꯐꯗꯕ ꯌꯥꯝꯅ ꯆꯥꯎꯅ ꯂꯩꯔꯤ꯫ ꯃꯍꯩꯔꯣꯏꯁꯤꯡꯗꯒꯤ ꯍꯦꯟꯅ ꯂꯧꯁꯤꯟꯈꯤꯕ ꯁꯦꯟꯐꯝ ꯍꯟꯗꯣꯛꯀꯗꯕꯅꯤ, KSA꯫ ꯂꯝꯗꯝ ꯑꯁꯤꯗ ꯂꯩꯔꯤꯕ ꯄ꯭ꯔꯥꯏꯚꯦꯠ ꯁ꯭ꯀꯨꯜ ꯈꯔꯅ ꯃꯈꯣꯏꯒꯤ ꯁꯦꯟꯗꯣꯡ ꯈꯛꯇꯒꯤ ꯈꯜꯂꯒ ꯁ꯭ꯀꯨꯜ ꯆꯂꯥꯏꯔꯛꯄꯅ ꯉꯁꯤꯒꯤ ꯀꯪꯂꯩ ꯃꯤꯌꯥꯝꯗ ꯑꯆꯧꯕ ꯑꯋꯥꯕ ꯑꯃ ꯆꯍꯤ ꯂꯤꯁꯥꯡ ꯁꯤꯠꯅ ꯄꯤꯔꯛꯂꯤ ꯍꯥꯏꯅ ꯀꯪꯂꯩꯄꯥꯛ ꯁ꯭ꯇꯨꯗꯦꯟꯠꯁ ꯑꯦꯁꯣꯁꯤꯌꯦꯁꯟ, KSAꯒꯤ ꯄ꯭ꯔꯦꯁꯤꯗꯦꯟꯠ S ꯕꯤꯗ꯭ꯌꯥꯅꯟꯗꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯁꯤꯅ ꯍꯥꯏ, ꯍꯧꯖꯤꯛ ꯍꯧꯖꯤꯛꯃꯛꯁꯨ ꯃꯁꯤꯒꯤ ꯆꯩꯊꯦꯡ ꯃꯤꯌꯥꯝꯅ ꯐꯣꯡ ꯐꯣꯡ ꯁꯥꯅ ꯊꯦꯡꯅꯔꯤ꯫ ꯈꯨꯗꯝ ꯑꯣꯏꯅ ꯍꯥꯏꯔꯕꯗ, ꯉꯁꯤꯗꯒꯤ ꯍꯧꯒꯗꯧꯔꯤꯕ ꯀ꯭ꯂꯥꯁ 12 ꯑꯦꯛꯖꯥꯝ ꯊꯥꯒꯗꯧꯔꯤꯕ ꯃꯍꯩꯔꯣꯏꯁꯤꯡ ꯑꯁꯤ ꯃꯥꯔꯆ ꯊꯥꯗ ꯑꯦꯗꯃꯤꯠ ꯀꯥꯔꯗ ꯄꯤꯗꯨꯅ ꯍꯥꯌꯔ ꯁꯦꯀꯦꯟꯗꯔꯤ ꯑꯦꯛꯖꯥꯝꯒꯤꯗꯃꯛ ꯃꯌꯨꯝ ꯃꯌꯨꯝꯗ ꯄ꯭ꯔꯤꯄꯦꯔꯦꯁꯟ ꯇꯧꯗꯨꯅ ꯂꯩꯅꯈ꯭ꯔꯕꯅꯤ꯫ ꯑꯗꯨꯕꯨ ꯂꯥꯏꯕꯛ ꯊꯤꯕꯗꯤ, ꯁ꯭ꯀꯨꯜ ꯈꯔꯅ ꯃꯦ ꯐꯥꯎꯕꯒꯤ ꯇ꯭ꯌꯨꯁꯟ ꯐꯤ ꯂꯧꯁꯤꯟꯗꯨꯅ ꯃꯍꯩꯔꯣꯏꯁꯤꯡꯗꯒꯤ ꯌꯥꯝꯂꯕ ꯁꯦꯟꯐꯝ ꯈꯣꯝꯒꯠꯂꯦ ꯑꯃꯁꯨꯡ ꯑꯦꯖꯨꯀꯦꯁꯟ ꯁꯦꯛꯇꯔ ꯑꯁꯤ ꯁꯦꯟꯗꯥꯟꯐꯝ ꯑꯣꯟꯊꯣꯛꯂꯦ꯫ ꯃꯁꯤꯗ ꯃꯔꯨ ꯑꯣꯏꯅ ꯆꯦꯟꯅꯔꯤꯕ ꯕ꯭ꯔꯤꯂꯤꯌꯦꯟꯁ ꯁ꯭ꯀꯨꯜ ꯃꯥꯂꯣꯝꯒꯤ ꯃꯊꯛꯇ ꯂꯨꯞꯄꯁꯤꯅ ꯆꯞ ꯆꯥꯕ ꯊꯕꯛ ꯄꯥꯏꯈꯠꯄ ꯍꯧꯔꯒꯅꯤ꯫ ꯃꯁꯤꯗ ꯅꯠꯇꯅ ꯑꯇꯣꯞꯄ ꯁ꯭ꯀꯨꯜ ꯈꯔꯁꯨ ꯃꯦ ꯊꯥ ꯐꯥꯎꯕ ꯐꯤ ꯂꯧꯔꯦ ꯍꯥꯏꯕꯒꯤ ꯄꯥꯎ ꯐꯪꯂꯦ꯫ ꯑꯁꯤꯒꯨꯝꯕ ꯁ꯭ꯀꯨꯜꯁꯤꯡ ꯑꯁꯤꯅ ꯃꯁꯥꯅ ꯈꯪꯅ ꯂꯧꯁꯤꯟꯈꯤꯕ ꯁꯦꯟꯐꯝ ꯑꯗꯨ ꯃꯍꯩꯔꯣꯏꯁꯤꯡꯗ ꯍꯟꯗꯣꯛꯈꯤꯒꯗꯕꯅꯤ꯫ ꯑꯃꯔꯣꯝꯗ, ꯀꯣꯚꯤꯗ-19ꯒꯤ ꯃꯤꯡꯗ ꯁ꯭ꯀꯨꯜ ꯈꯔꯅꯁꯨ ꯃꯍꯩꯔꯣꯏꯁꯤꯡꯗꯒꯤ ꯃꯔꯝ ꯆꯥꯗꯅ ꯁꯦꯜ ꯂꯧꯕ ꯂꯨꯞ ꯑꯁꯤꯅ ꯊꯦꯡꯅꯔꯦ꯫ ꯘꯔꯤꯗ ꯂꯩꯕ ꯀꯣꯃꯦꯠ ꯁ꯭ꯀꯨꯜꯅ ꯃꯈꯣꯏꯒꯤ ꯊꯥꯒꯤ ꯊꯤꯔꯤꯕ ꯇ꯭ꯌꯨꯁꯟ ꯐꯤ ꯑꯗꯨꯒꯤ ꯃꯊꯛꯇ ꯋꯥꯇꯔ, ꯏꯂꯦꯛꯇ꯭ꯔꯤꯁꯤꯇꯤ, ꯁꯦꯅꯤꯇꯥꯏꯖꯦꯁꯟ ꯇꯧꯕꯒꯤ ꯐꯤ ꯂꯧꯗꯨꯅ ꯂꯩꯔꯝꯂꯦ꯫ ꯃꯁꯤꯒꯤ ꯃꯊꯛꯇ ꯁ꯭ꯀꯨꯜꯒꯤ ꯑꯦꯗꯃꯤꯁꯟꯒꯤ ꯃꯇꯝꯗ ꯂꯧꯈ꯭ꯔꯕ ꯐꯤ ꯑꯗꯨ ꯑꯃꯨꯛꯀ ꯍꯟꯅ ꯇꯣꯉꯥꯟꯅ ꯂꯧꯗꯨꯅ ꯂꯩꯔꯝꯂꯦ꯫ ꯃꯔꯝ ꯑꯗꯨꯅ ꯁ꯭ꯀꯨꯜꯁꯤꯡ ꯑꯁꯤꯅ ꯆꯠꯊꯔꯤꯕ ꯕꯤꯖꯤꯅꯦꯁꯀꯤ ꯃꯑꯣꯡ ꯃꯥꯟꯕ ꯑꯦꯗꯃꯤꯅꯤꯁꯇ꯭ꯔꯦꯁꯟꯒꯤ ꯃꯑꯣꯡ ꯑꯁꯤ ꯁꯦꯝꯗꯣꯛꯍꯧꯕ ꯃꯇꯝ ꯑꯣꯏꯔꯦ꯫ ꯃꯔꯝ ꯑꯗꯨꯅ ꯂꯝꯗꯝ ꯑꯁꯤꯗ ꯂꯩꯔꯤꯕ ꯁ꯭ꯀꯨꯜꯁꯤꯡ ꯑꯁꯤꯒꯤ ꯐꯤꯕꯝ ꯂꯨꯞ ꯑꯁꯤꯅ ꯌꯦꯡꯁꯤꯟꯕ ꯍꯧꯔꯒꯅꯤ꯫ ꯂꯝꯗꯝ ꯑꯁꯤꯗ ꯂꯩꯔꯤꯕ ꯃꯤꯌꯥꯝ ꯑꯁꯤ ꯑꯌꯥꯝꯕꯅ ꯅꯣꯡꯃꯒꯤ ꯁꯨꯔꯒ ꯆꯥꯔꯒ ꯍꯤꯡꯕꯅ ꯅꯝꯅ ꯂꯩꯕ ꯂꯝꯗꯝ ꯑꯃꯅꯤ ꯍꯥꯏꯕꯁꯤ ꯀꯥꯎꯕ ꯃꯈꯩ ꯅꯠꯇ꯭ꯔꯒꯅ ꯎꯁꯤꯟꯅꯗꯕꯤꯗ ꯃꯍꯩꯔꯣꯏꯁꯤꯡ ꯑꯁꯤꯕꯨ ꯃꯈꯣꯏꯒꯤ ꯂꯥꯂꯣꯟ ꯄꯨꯡꯀꯣꯡ ꯑꯣꯟꯊꯣꯛꯇꯨꯅ ꯁ꯭ꯀꯨꯜ ꯆꯂꯥꯏꯕꯒꯤ ꯐꯤꯕꯝ ꯑꯃ ꯉꯁꯤꯒꯤ ꯀꯪꯂꯩ ꯃꯤꯌꯥꯝꯅ ꯊꯦꯡꯅꯗꯨꯅ ꯂꯥꯛꯂꯤ꯫ ꯑꯁꯤꯒꯨꯝꯕ ꯄ꯭ꯔꯥꯏꯚꯦꯠ ꯁ꯭ꯀꯨꯜꯁꯤꯡ ꯑꯁꯤꯕꯨ ꯃꯇꯝ ꯃꯇꯝꯒꯤ ꯄꯥꯜꯂꯤꯕ ꯂꯩꯉꯥꯛꯅ ꯂꯥꯛꯁꯤꯜꯍꯧꯗꯕꯗꯒꯤ ꯁ꯭ꯀꯨꯜ ꯈꯔꯗꯤ ꯃꯍꯩꯔꯣꯏ ꯁꯦꯝꯕꯒꯤ ꯃꯤꯡꯗ ꯃꯈꯣꯏꯅ ꯀꯨꯁꯤ ꯔꯥꯁꯤ ꯇꯧꯗꯨꯅ ꯂꯥꯛꯂꯤ꯫ ꯃꯔꯝ ꯑꯗꯨꯅ ꯑꯁꯤꯒꯨꯝꯕ ꯂꯥꯏꯔꯕ ꯃꯤꯌꯥꯝꯒꯤ ꯏ ꯆꯨꯞꯂꯤꯕ ꯄ꯭ꯔꯥꯏꯚꯦꯠ ꯁ꯭ꯀꯨꯜꯁꯤꯡ ꯃꯇꯝ ꯆꯥꯅ ꯂꯥꯛꯁꯤꯟꯍꯧꯕꯒꯤ ꯇꯉꯥꯏꯐꯗꯕ ꯂꯩꯔꯦ꯫ ꯃꯔꯝ ꯑꯗꯨꯅ ꯄ꯭ꯔꯥꯏꯚꯦꯠ ꯁ꯭ꯀꯨꯜꯁꯤꯡ ꯔꯦꯒꯨꯂꯦꯠ ꯇꯧꯅꯅꯕ ꯁꯦꯝꯈꯤꯕ Manipur Private School Registration and Regulation Act 2017 ꯉꯁꯤ ꯐꯥꯎꯕ ꯆꯠꯅꯕ ꯉꯝꯗꯅ ꯂꯥꯛꯂꯤꯕ ꯑꯗꯨ ꯑꯊꯨꯕ ꯃꯇꯝꯗ ꯃꯔꯤ ꯂꯩꯅꯕ ꯈꯨꯗꯤꯡꯃꯛ ꯐꯝꯃꯤꯟꯅꯔꯒ ꯌꯥꯁꯤꯟꯅꯕ ꯑꯃꯒꯤ ꯃꯈꯥꯗ ꯆꯠꯍꯟꯗꯨꯅ ꯄ꯭ꯔꯥꯏꯚꯦꯠ ꯁ꯭ꯀꯨꯜꯁꯤꯡ ꯑꯁꯤ ꯔꯦꯒꯨꯂꯦꯠ ꯇꯧꯅꯅꯕ ꯍꯣꯠꯅꯕ ꯃꯇꯝ ꯊꯦꯡꯃꯜꯂꯦ ꯍꯥꯏꯅ ꯆꯦꯔꯣꯜ ꯑꯁꯤꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯗꯅ, ꯂꯧꯕꯨꯛꯇ ꯁꯥꯖꯤꯜꯂꯤꯕ ꯀꯟꯁꯇ꯭ꯔꯛꯁꯟꯁꯤꯡ ꯇꯁꯦꯡꯅ ꯂꯧꯊꯣꯛꯄꯗꯤ ꯃꯤꯌꯥꯝꯅ ꯉꯁꯤꯁꯨ ꯎꯕ ꯐꯪꯅꯗ꯭ꯔꯤ꯫ IFM꯫ ꯃꯅꯤꯄꯨꯔꯒꯤ ꯂꯧꯎ ꯁꯤꯡꯎꯒꯤ ꯊꯕꯛ ꯍꯦꯟꯅ ꯆꯥꯎꯈꯠꯅꯅꯕ ꯂꯧ ꯎꯅꯔꯤꯕ ꯂꯧꯐꯝꯁꯤꯡ ꯑꯃꯗꯤ ꯋꯦꯠꯂꯦꯟꯁꯤꯡ ꯉꯥꯛꯇꯨꯅ ꯊꯝꯅꯅꯕ ꯑꯃꯁꯨꯡ ꯍꯥꯏꯔꯤꯕ ꯃꯐꯝꯁꯤꯡ ꯑꯁꯤ ꯀꯔꯤꯒꯨꯝꯕ ꯑꯇꯣꯞꯄ ꯍꯤꯔꯝ ꯑꯃꯠꯇꯗ ꯁꯤꯖꯤꯟꯅꯅꯕ ꯑꯣꯟꯊꯣꯛꯇꯅꯕ ꯍꯥꯏꯗꯨꯅ ꯍꯧꯈꯤꯕ ꯆꯍꯤ 2014ꯗ ꯃꯇꯝ ꯑꯗꯨꯒꯤ ꯂꯩꯉꯥꯛꯅ Manipur Conservation of Paddy Land and Wetland Act 2014 ꯆꯠꯅꯕ ꯍꯧꯈ꯭ꯔꯕꯁꯨ, ꯂꯧꯕꯨꯛꯇ ꯁꯥꯖꯤꯜꯂꯤꯕ ꯀꯟꯁꯇ꯭ꯔꯛꯁꯟꯁꯤꯡ ꯇꯁꯦꯡꯅ ꯂꯧꯊꯣꯛꯄꯗꯤ ꯃꯤꯌꯥꯝꯅ ꯉꯁꯤꯁꯨ ꯎꯕ ꯐꯪꯅꯗ꯭ꯔꯤ ꯍꯥꯏꯅ ꯏꯔꯥꯕꯣꯠ ꯐꯥꯎꯟꯗꯦꯁꯟ ꯃꯅꯤꯄꯨꯔꯒꯤ ꯖꯦꯅꯔꯦꯜ ꯁꯦꯀ꯭ꯔꯦꯇꯔꯤ KS ꯒꯣꯕꯦꯟ ꯂꯨꯋꯥꯡꯅ ꯊꯥꯗꯣꯔꯛꯄ ꯆꯦꯔꯣꯜ ꯑꯃꯗ ꯐꯣꯡꯗꯣꯔꯛꯂꯤ꯫ ꯆꯦꯔꯣꯜ ꯑꯁꯤꯅ ꯍꯥꯏ, ꯑꯦꯛ ꯑꯁꯤ ꯆꯠꯅꯕ ꯍꯧꯈꯤꯕ ꯃꯇꯝ ꯑꯗꯨꯗ ꯃꯤꯌꯥꯝ ꯍꯔꯥꯎꯅꯈꯤ, ꯇꯛꯇ ꯇꯛꯈꯥꯏꯔꯗꯧꯕ ꯃꯥꯟꯈꯤ꯫ ꯑꯗꯨꯕꯨ ꯍꯦꯟꯅ ꯍꯦꯟꯅ ꯂꯧꯐꯝꯁꯤꯡꯗ ꯅꯣꯡꯃ ꯅꯣꯡꯃꯒꯤ ꯀꯟꯁꯇ꯭ꯔꯛꯁꯟ ꯀꯌꯥ ꯁꯥꯖꯤꯜꯂꯛꯈꯤ꯫ School, college, office, brick field, army camp, godown ꯀꯌꯥ ꯉꯁꯤ ꯐꯥꯎꯕ ꯂꯦꯞꯇꯅ ꯑꯍꯣꯡꯕ ꯂꯩꯇꯅ ꯁꯦꯝꯒꯠ ꯁꯥꯒꯠꯂꯛꯄ ꯄꯨꯝꯅꯃꯛ ꯎꯅꯔꯤ꯫ ꯃꯅꯤꯄꯨꯔꯒꯤ ꯂꯧ ꯎꯅꯔꯤꯕ ꯂꯧꯕꯨꯛꯁꯤꯡ ꯅꯣꯡꯃ ꯅꯣꯡꯃꯒꯤ ꯃꯥꯡꯁꯤꯜꯂꯛꯄ ꯀꯌꯥ ꯑꯁꯤ ꯎꯗꯨꯅ CSO, ꯂꯧꯃꯤꯒꯤ ꯑꯣꯔꯒꯅꯥꯏꯖꯦꯁꯟ ꯀꯌꯥꯅ ꯑꯀꯟꯕ ꯈꯣꯜꯂꯥꯎ ꯀꯌꯥ ꯂꯥꯎꯕꯗꯒꯤ ꯑꯦꯛ ꯑꯁꯤ ꯑꯊꯨꯕꯒꯤ ꯑꯣꯏꯅ ꯃꯇꯝ ꯑꯗꯨꯗ ꯃꯅꯤꯄꯨꯔꯗ ꯆꯠꯍꯟꯈꯤꯕꯅꯤ꯫ ꯅꯠꯂꯝꯗ꯭ꯔꯕꯗꯤ ꯑꯦꯛ ꯑꯁꯤ ꯃꯅꯤꯄꯨꯔꯗ ꯃꯃꯤ ꯐꯥꯎꯕ ꯇꯥꯔꯝꯗꯕꯁꯨ ꯌꯥꯏ꯫ 2014ꯗ ꯁꯦꯝꯈꯤꯕ ꯑꯦꯛ ꯑꯁꯤ ꯃꯇꯝ ꯀꯨꯏꯅ ꯊꯕꯛꯇ ꯑꯣꯟꯊꯣꯛꯄ ꯉꯝꯗꯕꯗꯒꯤ ꯃꯃꯥꯡꯒꯤ ꯂꯩꯉꯥꯛꯅ ꯀꯦꯕꯤꯅꯦꯠ ꯃꯤꯐꯝ ꯐꯝꯗꯨꯅ ꯍꯥꯏꯔꯤꯕ ꯑꯦꯛ ꯑꯁꯤ 2014ꯒꯤ ꯃꯃꯥꯡꯗ ꯂꯧꯐꯝꯁꯤꯡꯗ ꯁꯥꯖꯤꯜꯂꯝꯕ ꯇꯥꯔꯕꯁꯨ ꯃꯗꯨ ꯂꯤꯒꯦꯂꯥꯏꯖ ꯇꯧꯕ, ꯑꯗꯨꯒ 2014ꯒꯤ ꯃꯇꯨꯡꯗ ꯂꯧꯐꯝꯁꯤꯡꯗ ꯀꯟꯁꯇ꯭ꯔꯛꯁꯟ ꯇꯧꯕ ꯑꯣꯏꯔꯒꯅ ꯃꯗꯨ ꯂꯧꯊꯣꯛꯄ ꯍꯥꯏꯅ ꯋꯥꯔꯦꯞꯅꯈꯤ꯫ 2014ꯗ ꯕꯦꯁ ꯌꯥꯔ ꯑꯣꯏꯕꯁꯤ ꯌꯥꯅꯤꯡꯗꯦ, ꯃꯃꯥꯡ ꯈꯔ ꯆꯈꯠꯂꯕ ꯑꯣꯏꯕꯤꯌꯨ ꯍꯥꯏꯅ ꯐꯥꯎꯕ ꯊꯝꯖꯈ꯭ꯔꯕꯁꯨ, 2014ꯒꯤ ꯃꯇꯨꯡꯗ ꯂꯧꯕꯨꯛꯇ ꯁꯥꯖꯤꯜꯂꯤꯕ ꯀꯟꯁꯇ꯭ꯔꯛꯁꯟꯁꯤꯡ ꯇꯁꯦꯡꯅ ꯂꯧꯊꯣꯛꯄꯗꯤ ꯃꯤꯌꯥꯝꯅ ꯉꯁꯤꯁꯨ ꯎꯕ ꯐꯪꯅꯗ꯭ꯔꯤ꯫ ꯉꯁꯤꯗꯤ ꯑꯅꯧꯕ ꯂꯩꯉꯥꯛ ꯑꯃ ꯑꯃꯨꯛ ꯂꯥꯛꯂꯤ꯫ ꯀꯦꯕꯤꯅꯦꯠꯀꯤ ꯋꯥꯔꯦꯞ ꯑꯃꯅ ꯉꯔꯥꯡ ꯑꯃꯨꯛ ꯂꯧꯕꯨꯛꯇ ꯁꯥꯖꯤꯜꯂꯤꯕꯁꯤꯡ ꯂꯧꯊꯣꯛꯇꯨꯅ ꯂꯧꯕꯨꯛꯁꯤꯡ ꯉꯥꯛꯂꯒꯅꯤ ꯍꯥꯏꯔꯤ꯫ ꯋꯥꯍꯪꯗꯤ ꯀꯔꯝꯕ ꯃꯇꯝꯗ ꯊꯕꯛꯇꯨ ꯑꯣꯟꯊꯣꯛꯀꯅꯤ ꯑꯃꯗꯤ ꯀꯔꯝ ꯀꯔꯝꯕ ꯀꯟꯁꯇ꯭ꯔꯛꯁꯟꯁꯤꯡꯕꯨ 2014ꯒꯤ ꯃꯃꯥꯡꯒꯤ ꯅꯠꯇ꯭ꯔꯒꯅ ꯃꯇꯨꯡꯅ ꯀꯔꯝ ꯂꯩꯔꯛꯄꯅꯤ ꯍꯥꯏꯕꯁꯤꯅꯤ꯫ ꯑꯍꯥꯟꯕꯒꯤ ꯋꯥꯍꯪ ꯑꯁꯤ ꯂꯩꯉꯥꯛꯅ ꯂꯦꯞꯄꯤꯔꯣ, ꯑꯗꯨꯒ ꯑꯀꯣꯟꯕꯒꯤ ꯋꯥꯍꯪ ꯀꯔꯝꯕ ꯀꯟꯁꯇ꯭ꯔꯛꯁꯟꯕꯨ 2014ꯒꯤ ꯃꯃꯥꯡ ꯅꯠꯇ꯭ꯔꯒꯅ ꯃꯇꯨꯡꯅ ꯈꯪꯅꯕ ꯍꯥꯏꯕꯁꯤꯃꯗꯤ ꯁꯖꯦꯁꯟ ꯑꯣꯏꯅ ꯊꯝꯖꯔꯤ꯫ ꯃꯥꯡꯁꯤꯜꯂꯛꯂꯤꯕ ꯂꯧꯕꯨꯛ ꯂꯝꯍꯥꯡꯁꯤꯡ, ꯈꯨꯗꯝ ꯑꯣꯏꯅ ꯀꯥꯟꯆꯤꯄꯨꯔ ꯂꯧꯀꯣꯜ, ꯑꯦꯌꯥꯔꯄꯣꯔꯠ ꯂꯧꯀꯣꯜ, ꯍꯩꯉꯥꯡ ꯂꯧꯀꯣꯜ, ꯂꯥꯡꯖꯤꯡ ꯂꯝꯁꯥꯡ, ꯄꯥꯠꯁꯣꯏ ꯂꯧꯀꯣꯜꯁꯤꯡ ꯑꯁꯤꯒꯤ 2014 ꯃꯃꯥꯡ ꯑꯃꯗꯤ ꯃꯇꯨꯡꯗ ꯂꯩꯔꯝꯕ ꯁꯦꯇꯦꯂꯥꯏꯠ ꯃꯦꯄꯤꯡꯁꯤꯡ ꯁꯤꯖꯤꯟꯅꯗꯨꯅ ꯃꯐꯝꯁꯤꯡ ꯑꯁꯤꯒꯤ ꯑꯀꯣꯏꯕꯗ ꯁꯥꯏꯟꯕꯣꯔꯗ ꯑꯣꯏꯅ ꯆꯥꯎꯅ ꯆꯥꯎꯅ ꯊꯦꯠꯄꯤꯌꯨ꯫ ꯃꯦꯞ ꯑꯁꯤꯗ ꯇꯥꯔꯤꯕ ꯏꯃꯦꯖ ꯑꯗꯨ ꯌꯦꯡꯂꯒ ꯏꯔꯥꯏ ꯂꯥꯏꯅ ꯁꯥꯖꯤꯜꯂꯤꯕ ꯀꯟꯁꯇ꯭ꯔꯛꯁꯟ ꯑꯁꯤ 2014ꯒꯤ ꯃꯃꯥꯡꯒꯤꯅꯤ, ꯃꯇꯨꯡꯒꯤꯅꯤ ꯈꯪꯕ ꯉꯝꯒꯅꯤ꯫ ꯃꯁꯤ ꯅꯠꯇꯗꯨꯅ ꯑꯩꯒꯤ ꯃꯤꯒꯤ ꯑꯆꯧ ꯃꯆꯥ ꯈꯥꯏꯗꯨꯅ ꯑꯆꯥꯟ ꯃꯤꯔꯥꯟ ꯅꯥꯏꯅ ꯊꯕꯛ ꯇꯧꯔꯕꯗꯤ ꯊꯕꯛꯇ ꯈꯨꯔꯧ ꯊꯥꯡꯕ ꯈꯛ ꯅꯠꯇꯅ ꯃꯆꯪ ꯑꯣꯏꯕ ꯊꯕꯛ ꯄꯥꯡꯕ ꯉꯝꯂꯣꯏ꯫ ꯃꯤꯌꯥꯝꯒꯤ ꯇꯨꯡꯂꯝꯆꯠꯀꯤ ꯄꯨꯛꯆꯦꯜ ꯇꯤꯡꯅ ꯂꯩꯉꯥꯛꯅ ꯑꯁꯤꯒꯨꯝꯕ ꯊꯕꯛ ꯑꯃ ꯄꯥꯏꯈꯠꯂꯛꯄꯗ ꯏꯔꯥꯕꯣꯠ ꯐꯥꯎꯟꯗꯦꯁꯟ ꯃꯅꯤꯄꯨꯔꯅ ꯇꯔꯥꯝꯅ ꯑꯣꯛꯆꯒꯅꯤ꯫ ꯏꯝꯐꯥꯜꯗ ꯃꯥꯎ ꯀꯩꯊꯦꯜ ꯑꯃ ꯁꯥꯅꯅꯕ ꯀꯣꯡꯒ꯭ꯔꯦꯁꯀꯤ ꯃꯇꯝꯗꯒꯤ ꯇꯛꯅꯗꯨꯅ ꯂꯥꯛꯈꯤꯕ ꯑꯗꯨ ꯍꯟꯗꯛ BJP ꯂꯩꯉꯥꯛꯅ ꯊꯕꯛꯇ ꯑꯣꯟꯊꯣꯛꯄ ꯊꯥꯒꯠꯂꯦ꯫ ꯀꯃꯤꯇꯤ ꯃꯥꯎ ꯀꯩꯊꯦꯜ ꯂꯥꯛꯂꯤꯕ ꯏꯔꯥꯏ ꯅꯨꯃꯤꯠꯇꯒꯤ ꯐꯝꯕ ꯍꯧꯔꯒꯅꯤ꯫ ꯃꯤꯌꯥꯝꯅ ꯍꯥꯟꯅꯒꯨꯝ ꯀꯩꯊꯦꯜ ꯀꯥꯕꯤꯔꯛꯎ, ꯑꯊꯧꯕ꯫ ꯏꯝꯐꯥꯜ ꯃꯥꯎ ꯀꯩꯊꯦꯜ ꯑꯃ ꯊꯝꯕꯤꯅꯅꯕ ꯃꯃꯥꯡꯒꯤ ꯂꯩꯉꯥꯛ ꯃꯇꯝꯗꯒꯤ ꯇꯛꯅꯗꯨꯅ ꯂꯥꯛꯈ꯭ꯔꯕꯁꯨ ꯊꯕꯛꯇ ꯑꯣꯟꯊꯣꯛꯄ ꯉꯝꯗꯅ ꯂꯥꯛꯈꯤ꯫ ꯂꯥꯏꯕꯛ ꯐꯕꯗꯒꯤ BJP ꯑꯅꯧꯕ ꯑꯅꯤꯔꯛꯁꯨꯕ ꯂꯩꯉꯥꯛ ꯃꯇꯝꯗ ꯊꯕꯛ ꯑꯣꯏꯅ ꯑꯣꯟꯊꯣꯛꯄꯤꯗꯨꯅ ꯁꯥꯕ ꯂꯣꯏꯁꯤꯜꯂꯛꯂꯦ꯫ ꯃꯁꯤꯒꯤꯗꯃꯛ BJP ꯑꯃꯁꯨꯡ ꯁ꯭ꯇꯦꯠ ꯑꯁꯤꯒꯤ CM ꯑꯣꯏꯔꯤꯕ N Biren ꯉꯝꯈꯩ ꯂꯩꯇꯅ ꯊꯥꯒꯠꯄ ꯐꯣꯡꯗꯣꯛꯏ ꯍꯥꯏꯅ ꯃꯥꯎ ꯏꯝꯐꯥꯜ ꯃꯥꯔꯀꯦꯠ ꯀꯣꯑꯣꯔꯗꯤꯅꯦꯁꯟ ꯀꯃꯤꯇꯤꯒꯤ ꯃꯥꯏꯀꯩꯗꯒꯤ ꯐꯣꯡꯗꯣꯔꯛꯂꯤ꯫ ꯆꯤꯡꯃꯩꯔꯣꯡ ꯃꯅꯥꯛꯀꯤ MBC ꯆꯔꯆꯇ ꯄꯥꯡꯊꯣꯛꯄ ꯄꯥꯎꯒꯤ ꯃꯤꯐꯝ ꯑꯃꯗ ꯀꯃꯤꯇꯤ ꯀꯟꯚꯦꯅꯔ ꯈꯨꯔꯥꯏꯖꯝ ꯑꯊꯧꯕꯅ ꯍꯥꯏ, BJP ꯂꯩꯉꯥꯛ ꯑꯁꯤꯅ ꯃꯃꯥꯡꯒꯤ ꯆꯍꯤ 5ꯗ ꯇꯧꯍꯧꯗꯕ ꯊꯕꯛ ꯑꯗꯨ ꯍꯟꯗꯛꯀꯤ ꯆꯍꯤ 5ꯒꯤ ꯇꯥꯔꯝ ꯑꯁꯤꯗꯗꯤ ꯁꯣꯏꯗꯅ ꯄꯥꯡꯊꯣꯛꯂꯒꯅꯤ ꯍꯥꯏꯅ ꯊꯥꯖꯕ ꯄꯤꯔꯛꯄꯒ ꯂꯣꯏꯅꯅ ꯀꯕꯣ ꯂꯩꯀꯥꯏꯒꯤ DM ꯀꯣꯂꯦꯖꯀꯤ ꯃꯃꯥꯡ ꯊꯪꯕ ꯁꯔꯨꯛꯇ ꯃꯇꯝ ꯈꯔꯒꯤ ꯏꯝꯐꯥꯜ ꯃꯥꯎ ꯃꯥꯔꯀꯦꯠ ꯇꯦꯝꯄꯔꯔꯤ ꯁꯦꯗ ꯑꯃ ꯁꯥꯕꯤꯗꯨꯅ ꯑꯌꯥꯝꯕ ꯁꯔꯨꯛ ꯂꯣꯏꯁꯤꯜꯂꯛꯂꯦ꯫ ꯃꯐꯝ ꯑꯁꯤꯗ ꯄꯣꯠ ꯌꯣꯜꯂꯤꯕꯁꯤꯡꯒꯤ ꯂꯦꯞꯐꯝ ꯆꯥꯐꯝ, ꯃꯄꯥꯟ ꯏꯄꯥꯟ ꯊꯣꯛꯐꯝꯅꯆꯤꯡꯕ ꯅꯤꯡꯊꯤꯅ ꯁꯥꯗꯨꯅ ꯊꯝꯕꯤꯔꯦ꯫ ꯂꯣꯏꯅꯅ ꯄꯣꯠ ꯁꯤꯠꯍꯧꯗ꯭ꯔꯦ ꯍꯥꯏꯗꯨꯅ ꯃꯥꯎ ꯇꯥꯟꯅ ꯑꯃꯨꯛ ꯄꯨꯕ ꯌꯥꯗꯅꯕ ꯒꯣꯗꯥꯎꯟ, ꯁ꯭ꯇꯣꯔꯦꯖꯅꯆꯤꯡꯕ ꯌꯥꯎꯅ ꯁꯦꯝꯕꯤ ꯁꯥꯕꯤꯔꯛꯄ ꯑꯁꯤ ꯊꯥꯒꯠꯂꯦ꯫ ꯍꯥꯏꯔꯤꯕ ꯀꯩꯊꯦꯜ ꯑꯁꯤ ꯂꯥꯛꯂꯤꯕ ꯏꯔꯥꯏ ꯅꯨꯃꯤꯠꯇ ꯁꯣꯏꯗꯅ ꯂꯩꯉꯥꯛꯀꯤ ꯃꯥꯏꯀꯩꯗꯒꯤ ꯐꯣꯔꯃꯦꯜ ꯑꯣꯏꯅ ꯁꯪꯒꯥꯔꯒꯅꯤ ꯍꯥꯏꯕꯒꯤ ꯊꯥꯖꯕ ꯄꯤꯔꯛꯂꯦ꯫ ꯃꯁꯤꯒꯤ ꯃꯇꯨꯡꯗ ꯅꯨꯡꯉꯥꯏꯕ ꯐꯣꯡꯗꯣꯛꯄꯒꯤ ꯊꯧꯔꯝ ꯑꯃ ꯁꯤꯟꯅꯅꯕꯁꯨ ꯍꯣꯠꯅꯔꯒꯅꯤ꯫ ꯀꯩꯊꯦꯜ ꯑꯁꯤ ꯁꯥꯕ ꯂꯣꯏꯔꯕꯗꯤ ꯃꯥꯎꯗꯒꯤ ꯂꯥꯛꯂꯤꯕ ꯀꯩꯊꯦꯜ ꯐꯝꯒꯗꯧꯔꯤꯕ ꯃꯌꯥꯝ ꯑꯁꯤꯅ ꯑꯌꯥꯝꯕ ꯃꯇꯝꯗ ꯆꯌꯣꯜ ꯑꯃꯗ ꯅꯨꯃꯤꯠ ꯅꯤꯅꯤꯈꯛ ꯐꯝꯂꯝꯕ ꯑꯗꯨ ꯅꯨꯃꯤꯠ ꯈꯨꯗꯤꯡꯒꯤ ꯐꯝꯅꯅꯕ ꯊꯧꯔꯥꯡ ꯇꯧꯔꯤ꯫ ꯍꯧꯖꯤꯛ ꯀꯩꯊꯦꯜ ꯑꯁꯤꯒꯤ ꯑꯌꯥꯝꯕ ꯁꯔꯨꯛ ꯂꯣꯏꯁꯤꯜꯂꯛꯂꯦ ꯍꯥꯏꯔꯤ꯫ ꯆꯍꯤ 7ꯀꯤ ꯃꯅꯨꯡꯗ ꯇꯝꯄꯥꯛꯀꯤ ꯃꯐꯝ ꯑꯌꯥꯝꯕꯗ ꯆꯠꯈꯤꯗ꯭ꯔꯦ ꯍꯥꯏꯕ ꯌꯥꯏ꯫ ꯃꯗꯨꯗ ꯇꯝꯄꯥꯛꯀꯤ ꯀ꯭ꯂꯕ ꯑꯣꯔꯒꯅꯥꯏꯖꯦꯁꯟ ꯀꯌꯥ ꯑꯃꯅ ꯃꯥꯎꯒꯤ ꯏꯆꯦ ꯏꯆꯜ ꯃꯌꯥꯝ ꯀꯩꯊꯦꯜ ꯐꯝꯍꯟꯕꯒ ꯂꯣꯏꯅꯅ ꯆꯥꯛ ꯏꯁꯤꯡ ꯄꯤꯖꯗꯨꯅ ꯌꯨꯝꯗ ꯅꯨꯡꯉꯥꯏꯅ ꯍꯟꯈꯤꯅꯕ ꯊꯧꯔꯥꯡ ꯀꯌꯥ ꯇꯧꯕꯤꯈꯤꯕ ꯑꯗꯨ ꯑꯩꯈꯣꯏ ꯀꯥꯎꯕ ꯂꯩꯇꯦ꯫ ꯍꯥꯏꯔꯤꯕ ꯂꯩꯀꯥꯏ ꯂꯝꯗꯝ ꯈꯨꯗꯤꯡꯃꯛꯀꯤ ꯑꯌꯥꯝꯕ ꯁꯔꯨꯛ ꯔꯦꯀꯣꯔꯗ ꯇꯧꯔꯒ ꯂꯣꯏꯅ ꯂꯩ꯫ ꯃꯁꯤ ꯃꯥꯎ ꯀꯩꯊꯦꯜ ꯑꯅꯧꯕ ꯇꯦꯝꯄꯣꯔꯔꯤ ꯁꯦꯗ ꯑꯁꯤ ꯁꯪꯒꯥꯕꯒꯤ ꯊꯧꯔꯝꯗ ꯐꯣꯡꯗꯣꯛꯆꯒꯅꯤ꯫ ꯂꯣꯏꯅ ꯂꯥꯛꯂꯤꯕ ꯏꯔꯥꯏ ꯅꯨꯃꯤꯠꯇ ꯂꯩꯉꯥꯛꯅ ꯍꯥꯡꯗꯣꯛꯀꯗꯧꯔꯤꯕ ꯃꯥꯎ ꯀꯩꯊꯦꯜ ꯑꯁꯤ ꯃꯥꯎꯗꯒꯤ ꯑꯐꯕ ꯄꯣꯠꯂꯝꯁꯤꯡ ꯄꯨꯔꯛꯇꯨꯅ ꯌꯥꯝꯅ ꯐꯖꯕ ꯀꯩꯊꯦꯜ ꯑꯃ ꯍꯥꯡꯅꯅꯕ ꯍꯣꯠꯅꯒꯅꯤ꯫ ꯂꯝꯗꯝ ꯑꯁꯤꯗ ꯍꯥꯟꯅꯒꯤ ꯃꯇꯧꯒꯨꯝ ꯏꯔꯥꯏ ꯅꯨꯃꯤꯠꯇ ꯃꯤꯌꯥꯝꯅ ꯀꯩꯊꯦꯜ ꯀꯥꯕ ꯂꯥꯛꯄꯤꯅꯅꯕ ꯑꯄꯤꯜ ꯇꯧꯈꯤ꯫ LMGꯅ ꯁꯦꯜ ꯇꯦꯡꯕꯥꯡꯈ꯭ꯔꯦ꯫ ꯆꯍꯤ 3ꯒꯤ ꯃꯃꯥꯡꯗ ꯑꯄꯣꯛꯄ ꯑꯦꯟ ꯅꯦꯇꯥ ꯇꯥꯏꯕꯪꯄꯥꯟ ꯊꯥꯗꯣꯛꯈ꯭ꯔꯕ ꯃꯇꯨꯡꯗ ꯑꯄꯣꯛꯄꯤ ꯑꯦꯟ ꯁꯨꯔꯃꯤꯂꯥꯁꯨ ꯀꯦꯟꯁꯔ ꯅꯥꯔꯛꯈꯤ꯫ ꯁꯦꯜ ꯂꯩꯇꯕꯅ ꯃꯇꯝ ꯆꯥꯅ ꯂꯥꯌꯦꯡꯕ ꯉꯝꯗꯅ ꯂꯥꯛꯈꯤꯕ ꯃꯃꯥ ꯍꯧꯈꯤꯕ ꯑꯦꯄ꯭ꯔꯤꯜ 3ꯗ ꯑꯃꯨꯛ ꯇꯥꯏꯕꯪꯄꯥꯟ ꯊꯥꯗꯣꯛꯈ꯭ꯔꯦ꯫ ꯃꯔꯥꯏꯕꯛ ꯊꯤꯔꯕ ꯅꯧꯅ ꯃꯃꯥ ꯃꯄꯥ ꯀꯥꯏꯅꯈ꯭ꯔꯕ ꯏꯃꯨꯡꯗ LMGꯅ ꯂꯨꯄꯥ 10,000 ꯇꯦꯡꯕꯥꯡꯈ꯭ꯔꯦ ꯍꯥꯏꯅ ꯂꯥꯏꯛ ꯃꯥꯏꯟꯗꯦꯗ ꯒ꯭ꯔꯨꯞꯀꯤ ꯄꯕ꯭ꯂꯤꯁꯤꯇꯤ ꯁꯦꯀ꯭ꯔꯦꯇꯔꯤꯅ ꯊꯥꯗꯣꯔꯛꯄ ꯆꯦꯔꯣꯜ ꯑꯃꯗ ꯐꯣꯡꯗꯣꯔꯛꯂꯤ꯫ ꯆꯦꯔꯣꯜ ꯑꯁꯤꯅ ꯍꯥꯏ, LMG ꯃꯅꯤꯄꯨꯔꯅ ꯂꯝꯗꯝ ꯑꯁꯤꯒꯤ ꯀꯥ ꯍꯦꯟꯅ ꯑꯋꯥ ꯑꯅꯥ ꯇꯥꯔꯕ ꯏꯃꯨꯡꯁꯤꯡꯗ ꯇꯦꯡꯕꯥꯡꯂꯛꯄꯒꯤ ꯁꯔꯨꯛ ꯑꯃ ꯑꯣꯏꯅ ꯈꯦꯇ꯭ꯔꯤꯒꯥꯎ ꯀꯦꯟꯗ꯭ꯔꯒꯤ ꯃꯅꯨꯡ ꯆꯟꯕ ꯀꯣꯡꯕ ꯅꯣꯡꯊꯣꯝꯕꯝ ꯂꯩꯀꯥꯏꯗ ꯂꯩꯕ ꯅꯤꯡꯊꯧꯖꯝ ꯍꯥꯔꯃꯦꯛꯁ ꯑꯃꯗꯤ ꯑꯦꯟ ꯒꯥꯌꯇ꯭ꯔꯤ ꯑꯅꯤꯒꯤ ꯑꯄꯣꯛꯄ ꯑꯦꯟ ꯅꯦꯇꯥ ꯆꯍꯤ 3ꯒꯤ ꯃꯃꯥꯡꯗ ꯇꯥꯏꯕꯪꯄꯥꯟ ꯊꯥꯗꯣꯛꯈꯤ꯫ ꯑꯗꯨꯒ ꯑꯄꯣꯛꯄꯤ ꯃꯃꯥ ꯅꯤꯡꯊꯧꯖꯝ ꯁꯔꯃꯤꯂꯥꯁꯨ ꯀꯦꯟꯁꯔꯅ ꯅꯥꯕꯗꯒꯤ ꯊꯥ ꯑꯁꯤꯒꯤ ꯆꯩꯆꯠ 3ꯗ ꯇꯥꯏꯕꯪꯄꯥꯟ ꯊꯥꯗꯣꯛꯈ꯭ꯔꯦ꯫ ꯍꯧꯖꯤꯛ ꯑꯉꯥꯡ ꯑꯅꯤ ꯑꯁꯤꯅ ꯅꯪꯍꯧꯔꯤꯕ ꯑꯋꯥꯕ ꯑꯁꯤꯗ ꯁꯔꯨꯛ ꯌꯥꯕ ꯑꯣꯏꯅ LMGꯒꯤ ꯊꯧꯃꯤꯁꯤꯡꯅ ꯑꯉꯥꯡ ꯑꯅꯤ ꯑꯁꯤꯒꯤ ꯌꯨꯝꯗ ꯆꯠꯇꯨꯅ ꯂꯨꯄꯥ 10,000 ꯃꯇꯦꯡ ꯄꯥꯡꯈ꯭ꯔꯦ꯫ ꯂꯣꯏꯅꯅ ꯂꯩꯈꯤꯗ꯭ꯔꯕꯤ ꯁꯔꯃꯤꯂꯥꯒꯤ ꯃꯐꯝꯗ ꯏꯀꯥꯏ ꯈꯨꯝꯅꯕ ꯎꯠꯇꯨꯅ LMGꯒꯤ ꯊꯧꯃꯤꯁꯤꯡꯅ ꯃꯤꯅꯤꯠ ꯑꯃ ꯇꯨꯃꯤꯟꯅ ꯂꯩꯗꯨꯅ ꯑꯋꯥꯕ ꯐꯣꯡꯗꯣꯛꯈꯤ ꯑꯃꯗꯤ ꯃꯥꯒꯤ ꯊꯋꯥꯏꯅ ꯃꯄꯨꯒꯤ ꯂꯩꯀꯣꯜꯗ ꯏꯪꯅ ꯆꯤꯛꯅ ꯂꯩꯅꯅꯕꯒꯤꯗꯃꯛ ꯁꯦꯝꯕꯤꯕ ꯃꯄꯨꯗ ꯊꯧꯅꯤꯖꯈꯤ꯫ ꯉꯁꯤꯒꯤ ꯇꯦꯡꯕꯥꯡ ꯑꯁꯤ ꯒ꯭ꯔꯨꯞ ꯑꯁꯤꯒꯤ 45ꯔꯛ ꯁꯨꯕ ꯇꯦꯡꯕꯥꯡꯅꯤ ꯍꯥꯏꯅ ꯆꯦꯔꯣꯜ ꯑꯁꯤꯅ ꯃꯈꯥ ꯇꯥꯅ ꯐꯣꯡꯗꯣꯔꯛꯂꯤ꯫ ꯑꯦꯡꯂꯣ ꯃꯅꯤꯄꯨꯔꯤ ꯋꯥꯔ 1891ꯒꯤ ꯑꯍꯥꯟꯕ ꯊꯧꯕꯥꯜ ꯑꯊꯣꯛꯄꯝꯒꯤ ꯂꯥꯟꯐꯝꯗ ꯂꯩꯈꯤꯗ꯭ꯔꯕ ꯁꯛ ꯈꯪꯍꯧꯗ꯭ꯔꯕ ꯑꯊꯧꯕꯁꯤꯡꯗ ꯐ꯭ꯂꯣꯔꯦꯜ ꯇ꯭ꯔꯤꯕ꯭ꯌꯨꯠ ꯄꯤꯗꯨꯅ ꯏꯀꯥꯏ ꯈꯨꯝꯅꯈ꯭ꯔꯦ꯫ ꯑꯦꯡꯂꯣ ꯃꯅꯤꯄꯨꯔꯤ ꯋꯥꯔ 1891ꯗ ꯑꯍꯥꯟꯕ ꯑꯣꯏꯅ ꯁꯣꯛꯅꯈꯤꯕ ꯊꯧꯕꯥꯜ ꯑꯇꯣꯞꯄꯝꯒꯤ ꯂꯥꯟꯐꯝꯗ ꯂꯩꯈꯤꯗ꯭ꯔꯕ ꯁꯅꯥꯈꯤꯌꯥ ꯖꯥꯁꯀꯨꯜꯂꯥꯛꯄ ꯁꯅꯥꯈꯤꯌꯥ ꯁꯦꯡꯒꯣꯏꯁꯅ ꯂꯣꯏꯅꯅ ꯁꯛ ꯈꯪꯈꯤꯗ꯭ꯔꯕ ꯑꯊꯧꯕꯁꯤꯡꯒꯤ ꯃꯐꯝꯗ ꯐ꯭ꯂꯣꯔꯦꯜ ꯇ꯭ꯔꯤꯕ꯭ꯌꯨꯠ ꯄꯤꯗꯨꯅ ꯏꯀꯥꯏ ꯈꯨꯝꯅꯈ꯭ꯔꯦ ꯍꯥꯏꯅ Justice Committee on Anglo-Manipuri War 1891 Martyrs and Freedom Fighters of Kangleipak ꯃꯅꯤꯄꯨꯔꯒꯤ ꯆꯦꯔꯣꯜꯅ ꯍꯥꯏꯔꯦ꯫ ꯆꯦꯔꯣꯜ ꯑꯁꯤꯅ ꯍꯥꯏ, ꯑꯦꯡꯂꯣ ꯃꯅꯤꯄꯨꯔꯤ ꯂꯥꯟꯖꯥꯎ 1891 ꯁꯣꯛꯅꯈꯤꯕꯒꯤ 131ꯔꯛ ꯁꯨꯕ ꯅꯤꯡꯁꯤꯡ ꯊꯧꯔꯝꯗ ꯊꯧꯕꯥꯜ ꯑꯇꯣꯞꯄꯝꯒꯤ ꯅꯤꯡꯁꯤꯡ ꯈꯨꯕꯝꯗ ꯑꯌꯨꯛ ꯄꯨꯡ 10ꯔꯣꯝ ꯇꯥꯕꯗ ꯖꯁꯇꯤꯁ ꯀꯃꯤꯇꯤ ꯑꯃꯁꯨꯡ ꯁꯅꯥꯈꯤꯌꯥ ꯖꯥꯁꯀꯨꯜꯂꯥꯛꯄ ꯁꯅꯥꯈꯤꯌꯥ ꯁꯦꯡꯒꯣꯏꯁꯅꯥ ꯃꯦꯃꯣꯔꯤꯌꯦꯜ ꯀꯃꯤꯇꯤ ꯑꯣꯐ ꯅꯤꯡꯊꯦꯝꯆꯥ ꯅꯤꯡꯁꯤꯡ ꯂꯨꯞ ꯑꯅꯤ ꯄꯨꯟꯗꯨꯅ ꯊꯋꯥꯏꯅ ꯄꯣꯟꯊꯥ ꯄꯤꯈ꯭ꯔꯕ ꯁꯅꯥꯈꯤꯌꯥ ꯖꯥꯁꯀꯨꯜꯂꯥꯛꯄ ꯑꯃꯁꯨꯡ ꯃꯆꯥ ꯏꯕꯨꯡꯉꯣ ꯁꯅꯥꯈꯤꯌꯥ ꯁꯦꯡꯒꯣꯏꯁꯅꯥ ꯂꯣꯏꯅꯅ ꯁꯛꯈꯪꯈꯤꯗ꯭ꯔꯕ ꯑꯊꯧꯕ ꯂꯥꯟꯃꯤꯁꯤꯡꯒꯤ ꯃꯐꯝꯗ ꯑꯌꯨꯛ ꯄꯨꯡ 10 ꯇꯥꯕ ꯃꯇꯝꯗ ꯍꯩ ꯂꯩ ꯀꯠꯇꯨꯅ ꯑꯃꯁꯨꯡ ꯃꯈꯣꯏꯅ ꯃꯔꯩꯕꯥꯛ ꯅꯤꯡꯂꯝꯕꯒꯤ ꯃꯇꯤꯛ ꯃꯌꯥꯏ ꯊꯥꯗꯨꯅ ꯊꯧꯔꯝ ꯄꯥꯡꯊꯣꯛꯈꯤ꯫ ꯂꯝ ꯂꯧꯁꯤꯟꯗ꯭ꯔꯤꯉꯩꯗ ꯂꯩꯉꯥꯛꯀꯤ ꯏꯟꯁꯇꯤꯇ꯭ꯌꯨꯠ ꯁꯥꯖꯤꯜꯂꯨꯕ ꯑꯣꯐꯤꯁꯥꯔ ꯑꯋꯥꯕ ꯅꯪꯗꯧꯔꯦ꯫ CAG report 2018-19꯫ ꯂꯦꯟ ꯑꯦꯀ꯭ꯋꯤꯖꯤꯁꯟ ꯄ꯭ꯔꯣꯁꯦꯁ ꯂꯣꯏꯁꯤꯟꯗꯨꯅ ꯂꯩꯉꯥꯛꯀꯤ ꯃꯤꯡꯗ ꯂꯝ ꯑꯗꯨ ꯑꯣꯟꯁꯤꯟꯗ꯭ꯔꯤꯉꯩꯗ Block Institute of Teacher Education, BITE, ꯃꯣꯔꯦ ꯁꯥꯕ ꯍꯧꯍꯜꯂꯨꯕꯒꯤ ꯀꯣꯛꯆꯥꯛ ꯃꯔꯤ ꯂꯩꯅꯕ ꯑꯣꯐꯤꯁꯥꯔ ꯑꯋꯥꯕ ꯅꯪꯒꯗꯧꯔꯦ꯫ ꯃꯔꯤ ꯂꯩꯅꯕ ꯑꯣꯐꯤꯁꯥꯔꯗ ꯃꯗꯨꯒꯤ ꯇꯦꯛꯆꯥꯛ ꯐꯣꯟꯅꯅꯕ CAGꯅ ꯔꯤꯀꯃꯦꯟ ꯇꯧꯈ꯭ꯔꯦ꯫ ꯍꯟꯗꯛꯇ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯗ ꯄꯨꯊꯣꯛꯈꯤꯕ ꯀꯨꯝꯖꯥ 2019ꯒꯤ ꯃꯥꯔꯆ ꯊꯥꯗ ꯂꯣꯏꯁꯤꯟꯈꯤꯕ ꯆꯍꯤꯒꯤ ꯀꯣꯝꯄꯇ꯭ꯔꯣꯂꯔ ꯑꯦꯟ ꯑꯣꯗꯤꯇꯔ ꯖꯦꯅꯔꯦꯜ, CAGꯒꯤ ꯔꯤꯄꯣꯔꯠꯇ ꯄꯜꯂꯤꯕ ꯋꯥꯐꯝꯗꯤ, ꯂꯦꯟ ꯑꯦꯀ꯭ꯋꯤꯖꯤꯁꯟ ꯄ꯭ꯔꯣꯁꯦꯁ ꯂꯣꯏꯗ꯭ꯔꯤꯉꯩꯗ ꯕꯥꯏꯠ ꯃꯣꯔꯦꯒꯤ ꯕꯤꯜꯗꯤꯡ ꯁꯥꯒꯠꯅꯅꯕ ꯍꯣꯠꯅꯔꯨꯕꯗꯒꯤ ꯂꯨꯄꯥ ꯀ꯭ꯔꯣꯔ 3.84 ꯑꯔꯦꯝꯕꯗ ꯁꯤꯟꯅꯈꯤꯕ ꯃꯔꯤ ꯂꯩꯅꯅ ꯔꯤꯀꯃꯦꯟꯗꯦꯁꯟ ꯑꯁꯤ ꯄꯤꯈꯤꯕꯅꯤ ꯍꯥꯏꯔꯤ꯫ ꯁꯦꯗꯨꯜ ꯀꯥꯁ, ꯁꯦꯗꯨꯜ ꯇ꯭ꯔꯥꯏꯕ ꯑꯃꯁꯨꯡ ꯃꯥꯏꯅꯣꯔꯤꯇꯤꯅ ꯅꯝꯅ ꯈꯨꯟꯗꯥꯕ ꯃꯐꯝꯁꯤꯡꯗ ꯂꯩꯔꯤꯕ ꯑꯥꯏꯊꯣꯏ ꯁꯤꯡꯊꯣꯏꯔꯕ ꯃꯤꯑꯣꯏꯁꯤꯡ ꯑꯣꯖꯥꯒꯤ ꯁꯤꯟꯐꯝ ꯑꯁꯤꯗ ꯆꯪꯍꯟꯅꯅꯕ ꯑꯃꯁꯨꯡ ꯑꯐꯕ ꯑꯣꯖꯥꯁꯤꯡ ꯄꯨꯊꯣꯛꯅꯅꯕ ꯄꯥꯟꯗꯝꯗ ꯁꯦꯟꯇ꯭ꯔꯦꯜ ꯁ꯭ꯄꯣꯟꯁꯔ ꯁ꯭ꯀꯤꯝꯒꯤ ꯃꯈꯥꯗ ꯕ꯭ꯂꯣꯛ ꯏꯟꯁꯇꯤꯇ꯭ꯌꯨꯠ ꯑꯣꯐ ꯇꯤꯆꯔ ꯑꯦꯖꯨꯀꯦꯁꯟꯁꯤꯡ ꯂꯤꯡꯈꯠꯅꯅꯕ ꯊꯕꯛ ꯑꯁꯤ ꯄꯥꯏꯈꯠꯂꯛꯈꯤꯕꯅꯤ꯫ ꯕꯥꯏꯠ ꯑꯁꯤ ꯁꯦꯗꯨꯜ ꯀꯥꯁ, ꯁꯦꯗꯨꯜ ꯇ꯭ꯔꯥꯏꯕ ꯑꯃꯁꯨꯡ ꯃꯥꯏꯅꯣꯔꯤꯇꯤꯁꯤꯡꯅ ꯅꯝꯅ ꯈꯨꯟꯗꯥꯕ ꯃꯐꯝꯗ ꯂꯤꯡꯒꯗꯕ ꯄ꯭ꯔꯤ ꯁꯥꯔꯚꯤꯁ ꯑꯦꯂꯤꯃꯦꯟꯇꯔꯤ ꯇꯤꯆꯔ ꯑꯦꯖꯨꯀꯦꯁꯟꯒ ꯃꯔꯤ ꯂꯩꯅꯕ ꯏꯟꯁꯇꯤꯇ꯭ꯌꯨꯁꯟꯅꯤ꯫ State Council of Educational Research and Training, SCERT, ꯃꯅꯤꯄꯨꯔꯅ ꯏꯟꯗꯤꯌꯥ ꯒꯚꯔꯟꯃꯦꯟꯠꯇ ꯄꯤꯈꯤꯕ ꯄ꯭ꯔꯄꯣꯖꯦꯜ ꯑꯃꯒꯤ ꯃꯇꯨꯡ ꯏꯟꯅ, ꯏꯟꯗꯤꯌꯥ ꯒꯚꯔꯟꯃꯦꯟꯠꯅ ꯀꯨꯝꯖꯥ 2014ꯒꯤ ꯖꯨꯟ ꯊꯥꯗ ꯕꯥꯏꯠ ꯁꯦꯟꯇꯔ ꯇꯔꯨꯛ ꯂꯤꯡꯈꯠꯅꯅꯕ ꯂꯨꯄꯥ ꯀ꯭ꯔꯣꯔ 5 ꯂꯥꯈ 61 ꯄꯤꯔꯛꯈꯤ꯫ ꯃꯁꯤꯒꯤ ꯃꯅꯨꯡꯗ ꯂꯨꯄꯥ ꯀ꯭ꯔꯣꯔ 5 ꯂꯥꯈ 4ꯅ CSSꯅꯤ, ꯑꯗꯨꯒ ꯂꯨꯄꯥ ꯂꯥꯈ 56 ꯂꯤꯁꯤꯡ 10ꯅ ꯁ꯭ꯇꯦꯠ ꯁꯤꯌꯥꯔꯅꯤ꯫ ꯍꯥꯏꯔꯤꯕ ꯁꯦꯟꯐꯝ ꯑꯁꯤ ꯀꯨꯝꯖꯥ 2014ꯒꯤ ꯖꯨꯟ ꯊꯥꯗꯒꯤ ꯀꯨꯝꯖꯥ 2018ꯒꯤ ꯃꯥꯔꯆ ꯊꯥ ꯐꯥꯎꯕꯗ ꯁꯦꯟꯇꯔꯅ ꯏꯟꯁꯇꯣꯜꯃꯦꯟ ꯑꯍꯨꯝꯂꯛꯇ ꯊꯥꯗꯣꯔꯛꯈꯤ꯫ ꯁ꯭ꯀꯤꯝ ꯑꯁꯤꯒꯤ ꯒꯥꯏꯗꯂꯥꯏꯟꯒꯤ ꯃꯇꯨꯡ ꯏꯟꯅ ꯁ꯭ꯇꯦꯠ ꯂꯩꯉꯥꯛꯅ ꯕꯥꯏꯠꯁꯤꯡ ꯑꯁꯤ ꯁꯥꯅꯅꯕ ꯂꯝ ꯑꯗꯨ ꯄꯨꯊꯣꯛꯀꯗꯕꯅꯤ ꯍꯥꯏꯕ ꯌꯥꯎꯔꯤꯕꯅꯤ꯫ ꯂꯨꯄꯥ ꯀ꯭ꯔꯣꯔ 1.5 ꯔꯣꯝꯒꯤ ꯗ꯭ꯔꯒ ꯀꯣꯟꯅꯅ ꯃꯤꯑꯣꯏ ꯑꯍꯨꯝ ꯐꯥꯔꯦ꯫ ꯃꯣꯔꯦ ꯄꯨꯂꯤꯁ ꯁ꯭ꯇꯦꯁꯟ ꯑꯃꯗꯤ ꯑꯁꯥꯝ ꯔꯥꯏꯐꯜꯁꯀꯤ ꯑꯄꯨꯟꯕ ꯇꯤꯝꯅ ꯂꯨꯄꯥ ꯀ꯭ꯔꯣꯔ 1.5 ꯔꯣꯝꯒꯤ ꯃꯌꯥꯏ ꯀꯥꯕ ꯗ꯭ꯔꯒꯀ ꯃꯤꯑꯣꯏ ꯑꯍꯨꯝ ꯉꯁꯤ ꯅꯨꯡꯊꯤꯜ ꯄꯨꯡ 3:30 ꯔꯣꯝ ꯇꯥꯕ ꯃꯇꯝꯗ ꯏꯝꯐꯥꯜ ꯃꯣꯔꯦ ꯂꯝꯕꯤꯒꯤ ꯀꯣꯗꯣꯡ ꯂꯥꯏꯔꯦꯝꯕꯤ ꯃꯅꯥꯛꯇꯒꯤ ꯐꯥꯔꯦ꯫ ꯄꯨꯂꯤꯁꯀꯤ ꯄꯥꯎꯅ ꯐꯥꯔꯕ ꯃꯤꯑꯣꯏ ꯑꯍꯨꯝ ꯑꯗꯨꯒꯤ MD ꯁꯩꯗꯨꯜ ꯏꯁꯂꯥꯝ, ꯆꯍꯤ 21, ꯑꯄꯣꯛꯄ MD ꯀꯃꯥꯂꯨꯗꯤꯟ, ꯑꯖꯃꯨꯗꯤꯟ ꯈꯥꯟ, ꯆꯍꯤ 22, ꯑꯄꯣꯛꯄ ꯑꯕꯗꯨꯜ ꯁꯂꯥꯝ ꯑꯃꯗꯤ ꯑꯕꯗꯨꯜ ꯍꯂꯤꯝ, ꯆꯍꯤ 22, ꯑꯄꯣꯛꯄ ꯀꯔꯤꯝ ꯑꯂꯤ ꯀꯧꯏ꯫ ꯃꯈꯣꯏ ꯑꯍꯨꯝꯃꯛ ꯑꯁꯥꯝꯒꯤ ꯀꯔꯤꯝꯒꯟꯖꯇꯒꯤ ꯉꯥꯛꯇꯅꯤ꯫ ꯄꯥꯎ ꯑꯁꯤꯅ ꯍꯥꯏ, ꯃꯣꯔꯦ ꯄꯨꯂꯤꯁ ꯁ꯭ꯇꯦꯁꯟ ꯑꯃꯗꯤ ꯑꯁꯥꯝ ꯔꯥꯏꯐꯜꯁꯀꯤ ꯑꯄꯨꯟꯕ ꯇꯤꯝ ꯑꯗꯨꯅ ꯏꯝꯐꯥꯜ ꯃꯣꯔꯦ ꯂꯝꯕꯤꯒꯤ ꯁꯤꯀꯤꯝ ꯚꯤꯂꯦꯖ ꯃꯅꯥꯛꯀꯤ ꯆꯦꯛ ꯄꯣꯁꯇ ꯑꯆꯠ ꯑꯋꯣꯛꯁꯤꯡ ꯆꯦꯛ ꯇꯧꯕꯒꯤ ꯊꯕꯛ ꯆꯠꯊꯔꯤꯉꯩ ꯉꯁꯤ ꯅꯨꯡꯊꯤꯜꯒꯤ ꯄꯨꯡꯐꯝ ꯑꯗꯨꯗ ꯃꯣꯔꯦꯔꯣꯝꯗꯒꯤ ꯂꯥꯛꯈꯤꯕ ꯑꯉꯧꯕ ꯃꯆꯨꯒꯤ ꯇꯥꯇꯥ ꯁꯨꯃꯣ ꯔꯦꯖꯤꯁꯇ꯭ꯔꯦꯁꯟ ꯅꯝꯕꯔ ML04B7056 ꯑꯁꯤ ꯈꯥꯝꯂꯒ ꯆꯦꯛ ꯇꯧꯈꯤ꯫ ꯆꯦꯛ ꯇꯧꯕ ꯑꯗꯨꯗ ꯒꯥꯔꯤ ꯃꯅꯨꯡꯗ ꯄꯦꯀꯦꯠ 60 ꯊꯣꯛꯅ ꯄ꯭ꯂꯥꯁꯇꯤꯛꯅ ꯌꯣꯝꯕ ꯄꯨꯟꯅ ꯒ꯭ꯔꯥꯝ 684 ꯂꯨꯝꯕ ꯕ꯭ꯔꯥꯎꯟ ꯁꯨꯒꯔ ꯌꯥꯎꯔꯝꯕ ꯊꯦꯡꯅꯕꯗꯒꯤ ꯃꯈꯣꯏ ꯑꯍꯨꯝꯕꯨ ꯐꯥꯈꯤꯕꯅꯤ꯫ ꯃꯈꯣꯏꯅ ꯕ꯭ꯔꯥꯎꯟ ꯁꯨꯒꯔ ꯑꯗꯨ ꯃꯥꯂꯦꯝꯒꯤ ꯀꯩꯊꯦꯜꯗ ꯂꯨꯄꯥ ꯀ꯭ꯔꯣꯔ 1 ꯂꯥꯈ 44 ꯔꯣꯝꯒꯤ ꯃꯃꯜ ꯑꯣꯏꯒꯅꯤ ꯍꯥꯏꯔꯦ꯫ ꯑꯃꯔꯣꯝꯗ ꯐꯥꯔꯕ ꯃꯤꯑꯣꯏ ꯑꯍꯨꯝ ꯑꯗꯨꯕꯨ ꯋꯥꯍꯪ ꯄꯥꯎꯍꯪ ꯆꯠꯊꯕꯗ ꯃꯈꯣꯏ ꯑꯍꯨꯝꯗ ꯗ꯭ꯔꯒ ꯁꯄ꯭ꯂꯥꯏ ꯇꯧꯔꯛꯈꯤꯕ ꯃꯤꯑꯣꯏ ꯑꯃꯁꯨ ꯃꯣꯔꯦ ꯄꯨꯂꯤꯁ ꯁ꯭ꯇꯦꯁꯟ ꯑꯃꯗꯤ ꯑꯁꯥꯝ ꯔꯥꯏꯐꯜꯁꯀꯤ ꯑꯄꯨꯟꯕ ꯇꯤꯝ ꯑꯗꯨꯅ ꯐꯥꯒꯠꯄ ꯉꯝꯈ꯭ꯔꯦ꯫ ꯐꯥꯒꯠꯂꯕ ꯃꯤꯑꯣꯏ ꯑꯗꯨꯒꯤ ꯃꯃꯤꯡ ꯄꯤꯇꯔ ꯈꯝꯕꯤꯂꯤꯌꯟ, ꯆꯍꯤ 22, ꯑꯄꯣꯛꯄ ꯂꯩꯈꯤꯗ꯭ꯔꯕ ꯅ꯭ꯌꯨ ꯁꯣꯃꯥꯡ ꯆꯧ ꯀꯧꯏ꯫ ꯐꯥꯔꯕ ꯃꯤꯑꯣꯏ ꯃꯔꯤ ꯑꯗꯨꯒꯤ ꯃꯊꯛꯇ ꯃꯣꯔꯦ ꯄꯨꯂꯤꯁ ꯁ꯭ꯇꯦꯁꯟꯗ ꯀꯦꯁ ꯑꯃ ꯂꯧꯈꯠꯂꯦ ꯍꯥꯏꯔꯤ꯫ ꯃꯍꯩꯔꯣꯏꯁꯤꯡꯒꯤ ꯒꯥꯔꯤ ꯑꯇꯣꯡꯕ ꯂꯧꯔꯣꯏ꯫ ꯍꯧꯖꯤꯛ ꯍꯧꯖꯤꯛ ꯆꯠꯊꯔꯤꯕ ꯀ꯭ꯂꯥꯁ 10 ꯑꯃꯗꯤ 12 ꯑꯦꯛꯖꯥꯝꯗ ꯁꯔꯨꯛ ꯌꯥꯒꯗꯕ ꯎꯈ꯭ꯔꯨꯜꯒꯤ ꯃꯍꯩꯔꯣꯏꯁꯤꯡꯅ ꯑꯦꯛꯖꯥꯝ ꯆꯠꯊꯣꯛ ꯆꯠꯁꯤꯟ ꯇꯧꯕꯗ ꯄꯦꯁꯦꯟꯖꯔ ꯒꯥꯔꯤꯁꯤꯡꯅ ꯑꯇꯣꯡꯕ ꯂꯧꯔꯣꯏ ꯍꯥꯏꯅ The Ukhrul District Passenger Service Associationꯒꯤ president D ꯔꯥꯏꯂꯥꯡ ꯑꯍꯨꯡꯁꯤꯅ ꯐꯣꯡꯗꯣꯛꯈ꯭ꯔꯦ꯫ ꯃꯍꯥꯛꯅ ꯍꯥꯏ, ꯃꯍꯩꯔꯣꯏꯁꯤꯡ ꯂꯨꯝꯅ ꯂꯧꯗꯨꯅ ꯃꯈꯣꯏꯒꯤ ꯑꯦꯛꯖꯥꯝ ꯆꯠꯊꯣꯛ ꯆꯠꯁꯤꯟ ꯇꯧꯕꯗ ꯒꯥꯔꯤ ꯑꯇꯣꯡꯕ ꯑꯁꯤ ꯂꯧꯗꯅꯕ ꯑꯦꯁꯣꯁꯤꯌꯦꯁꯟ ꯑꯁꯤꯅ ꯐꯤꯔꯦꯞ ꯂꯧꯔꯦ꯫ ꯍꯥꯏꯔꯤꯕ ꯈꯨꯗꯣꯡꯆꯥꯕꯁꯤꯡ ꯑꯁꯤ ꯑꯦꯛꯖꯥꯝ ꯂꯩꯕ ꯅꯨꯃꯤꯠꯁꯤꯡꯗ ꯃꯍꯩꯔꯣꯏꯁꯤꯡꯅ ꯂꯧꯕ ꯌꯥꯒꯅꯤ꯫ ꯃꯈꯥ ꯇꯥꯅꯁꯨ ꯃꯍꯩꯔꯣꯏꯁꯤꯡ ꯌꯥꯏꯐꯅꯕꯒꯤꯗꯃꯛ ꯊꯧꯔꯥꯡꯁꯤꯡ ꯄꯥꯏꯈꯠꯅꯅꯕ ꯁꯦꯝ ꯁꯥꯗꯨꯅ ꯂꯩ꯫ ꯃꯍꯩꯔꯣꯏꯁꯤꯡ ꯑꯁꯤꯅ ꯑꯐꯕ ꯃꯤꯑꯣꯏ ꯑꯃ ꯑꯣꯏꯔꯛꯂꯕꯗꯤ ꯍꯤꯔꯝ ꯀꯌꯥꯗ ꯁꯣꯠꯊꯗꯨꯅ ꯂꯩꯔꯤꯕ ꯑꯁꯤ ꯀꯣꯛꯄ ꯉꯝꯒꯅꯤ ꯊꯥꯖꯩ ꯍꯥꯏꯅꯁꯨ ꯃꯈꯥ ꯇꯥꯈꯤ꯫ ꯑꯇꯣꯞꯄ ꯄꯥꯎ ꯑꯃꯗꯅ, ꯄ꯭ꯔꯣꯇꯦꯁꯁꯤꯡ ꯇꯧꯗꯨꯅꯁꯨ ꯁ꯭ꯔꯤꯂꯪꯀꯥ ꯄ꯭ꯔꯦꯁꯤꯗꯦꯟꯠ ꯔꯤꯖꯥꯏꯟ ꯇꯧꯔꯣꯏ, ꯃꯤꯅꯤꯁꯇꯔ꯫ ꯁ꯭ꯔꯤꯂꯪꯀꯥꯒꯤ ꯄ꯭ꯔꯦꯁꯤꯗꯦꯟꯠ ꯒꯣꯇꯕꯥꯌꯥ ꯔꯥꯖꯄꯥꯛꯁꯥꯅ ꯂꯩꯕꯥꯛ ꯑꯁꯤꯒꯤ ꯏꯀꯣꯅꯣꯃꯤꯛ ꯀ꯭ꯔꯥꯏꯁꯤꯁ ꯑꯁꯤꯒꯤ ꯃꯇꯥꯡꯗ ꯃꯍꯥꯛꯀꯤ ꯊꯕꯛ ꯊꯧꯁꯤꯜꯒꯤ ꯃꯇꯥꯡꯗ ꯄ꯭ꯔꯣꯇꯦꯁꯁꯤꯡ ꯄꯥꯛ ꯁꯟꯅ ꯆꯠꯊꯔꯕ ꯐꯥꯎꯕꯗ ꯃꯍꯥꯛ ꯔꯤꯖꯥꯏꯟ ꯇꯧꯔꯣꯏ ꯍꯥꯏꯅ ꯄꯥꯔꯂꯤꯌꯥꯃꯦꯟꯠꯇ ꯃꯤꯅꯤꯁꯇꯔ ꯑꯃꯅ ꯉꯁꯤ ꯐꯣꯡꯗꯣꯛꯈ꯭ꯔꯦ꯫ ꯂꯩꯕꯥꯛ ꯑꯁꯤꯒꯤ ꯃꯤꯑꯣꯏ ꯃꯤꯂꯤꯌꯟ 6.9ꯅ ꯄ꯭ꯔꯦꯁꯤꯗꯦꯟꯠ ꯑꯗꯨꯒꯤꯗꯃꯛ ꯚꯣꯠ ꯄꯤꯈꯤꯕꯅꯤ ꯍꯥꯏꯕꯅꯤ꯫ ꯃꯍꯥꯛꯅ ꯃꯈꯣꯏꯅ ꯅꯤꯡꯁꯤꯡꯕ ꯄꯥꯝꯃꯤ ꯍꯥꯏꯅ ꯑꯣꯄꯣꯖꯤꯁꯟꯗ ꯄꯤꯕ ꯄꯥꯎꯈꯨꯝ ꯑꯃꯗ ꯆꯤꯐ ꯒꯚꯔꯟꯃꯦꯟꯠ ꯋꯤꯞ ꯑꯃꯁꯨꯡ ꯍꯥꯎꯁ ꯃꯤꯅꯤꯁꯇꯔ ꯖꯣꯟꯁꯟ ꯐꯔꯅꯥꯟꯗꯣꯅ ꯍꯥꯏꯈꯤ꯫ ꯒꯚꯔꯟꯃꯦꯟꯠ ꯑꯃ ꯑꯣꯏꯅ ꯀꯔꯤꯒꯨꯝꯕ ꯐꯤꯕꯝ ꯑꯃꯗ ꯄ꯭ꯔꯦꯁꯤꯗꯦꯟꯠ ꯔꯤꯖꯥꯏꯟ ꯇꯧꯔꯣꯏ ꯍꯥꯏꯅ ꯑꯩꯈꯣꯏꯅ ꯃꯌꯦꯛ ꯁꯦꯡꯅ ꯍꯥꯏꯔꯤ, ꯑꯩꯈꯣꯏꯅ ꯃꯁꯤ ꯃꯥꯌꯣꯛꯅꯒꯅꯤ ꯍꯥꯏꯅ ꯃꯍꯥꯛꯅ ꯃꯈꯥ ꯇꯥꯈꯤ꯫ ꯃꯔꯛ ꯑꯁꯤꯗ ꯄꯥꯔꯂꯤꯌꯥꯃꯦꯟꯠ ꯁ꯭ꯄꯤꯀꯔꯅ ꯃꯤ ꯃꯤꯂꯤꯌꯟ 22ꯒꯤ ꯏꯊꯠ ꯂꯩꯕꯥꯛ ꯑꯁꯤꯗ ꯆꯔꯥ ꯍꯦꯟꯕꯒꯤ ꯈꯨꯗꯣꯡꯊꯤꯅꯤꯡꯉꯥꯏ ꯂꯩ ꯋꯥꯔꯅꯤꯡ ꯇꯧꯈ꯭ꯔꯦ꯫ ꯕ꯭ꯔꯤꯇꯦꯟꯒꯤ 1948ꯗ ꯅꯤꯡꯇꯝꯕ ꯐꯪꯈꯤꯕ ꯃꯇꯨꯡꯗꯒꯤ ꯂꯩꯕꯥꯛ ꯑꯁꯤꯒꯤ ꯈ꯭ꯋꯥꯏꯗꯒꯤ ꯁꯥꯊꯤꯕ ꯁꯦꯜ ꯊꯨꯝꯒꯤ ꯑꯋꯥꯕ ꯄꯣꯠꯊꯣꯛ ꯑꯁꯤꯗ ꯍꯧꯖꯤꯛ ꯆꯥꯅꯅꯕ ꯆꯤꯟꯖꯥꯛ ꯑꯃꯁꯨꯡ ꯐ꯭ꯌꯨꯑꯦꯜ ꯂꯩꯁꯤꯜꯂꯛꯇ꯭ꯔꯦ꯫ ꯔꯦꯀꯣꯔꯗ ꯌꯧꯅ ꯏꯟꯐ꯭ꯂꯦꯁꯟ ꯊꯣꯛꯂꯦ ꯑꯃꯁꯨꯡ ꯃꯩ ꯐꯪꯗ꯭ꯔꯦ ꯍꯥꯏꯅ ꯃꯍꯤꯟꯗꯥ ꯌꯥꯐꯥ ꯑꯕꯦꯋꯥꯔꯗꯥꯅꯅ ꯂꯦꯖꯤꯁꯂꯦꯆꯔꯁꯤꯡꯗ ꯍꯥꯏꯈꯤ꯫ ꯍꯦꯟꯅ ꯁꯥꯊꯤꯔꯛꯂꯤꯕ ꯁꯦꯟ ꯊꯨꯝꯒꯤ ꯑꯋꯥꯕ ꯑꯁꯤꯒꯤ ꯃꯇꯥꯡꯗ ꯅꯨꯃꯤꯠ ꯅꯤꯅꯤꯒꯤ ꯗꯤꯕꯦꯠ ꯑꯃꯒꯤ ꯑꯍꯧꯕꯗ ꯃꯍꯥꯛꯅ ꯍꯥꯏꯈꯤ, ꯃꯁꯤ ꯈ꯭ꯋꯥꯏꯗꯒꯤ ꯁꯥꯊꯤꯕ ꯋꯥꯊꯣꯛ ꯑꯗꯨꯅꯤ, ꯑꯗꯨꯕꯨ ꯃꯁꯤꯗꯤ ꯁꯨꯞꯅꯒꯤ ꯑꯍꯧꯕ ꯑꯗꯨꯅꯤ ꯈꯜꯂꯤ꯫ ꯆꯤꯟꯖꯥꯛ, ꯒ꯭ꯌꯥꯁ ꯑꯃꯁꯨꯡ ꯏꯂꯦꯛꯇ꯭ꯔꯤꯁꯤꯇꯤꯒꯤ ꯑꯋꯥꯠꯄꯁꯤꯡ ꯑꯁꯤ ꯍꯦꯟꯅ ꯐꯖꯤꯜꯂꯛꯂꯣꯏ꯫ ꯌꯥꯝꯅ ꯁꯥꯊꯤꯅ ꯆꯤꯟꯖꯥꯛꯀꯤ ꯑꯋꯥꯠꯄꯁꯤꯡ ꯂꯥꯛꯈꯤꯒꯅꯤ ꯑꯃꯁꯨꯡ ꯆꯔꯥ ꯍꯦꯟꯕꯒꯤ ꯊꯥꯛ ꯌꯧꯔꯛꯄ ꯌꯥꯏ꯫ ꯁꯦꯀ꯭ꯌꯨꯔꯤꯇꯤ ꯐꯣꯔꯁꯁꯤꯡꯅ ꯋꯥꯇꯔ ꯀꯦꯅꯟ, ꯔꯕꯔ ꯕꯨꯂꯦꯠ ꯑꯃꯁꯨꯡ ꯇꯤꯌꯔ ꯒ꯭ꯌꯥꯁ ꯁꯤꯖꯤꯟꯅꯗꯨꯅ ꯄ꯭ꯔꯣꯇꯦꯁꯁꯤꯡ ꯇꯟꯈꯥꯏꯅꯅꯕ ꯍꯣꯠꯅꯔꯤ꯫ ꯑꯗꯨꯕꯨ ꯃꯤꯌꯥꯝꯒꯤ ꯏꯍꯧ ꯅꯝꯊꯅꯕ ꯍꯧꯈꯤꯕ ꯆꯌꯣꯜꯗ ꯄ꯭ꯔꯦꯁꯤꯗꯦꯟꯠꯅ ꯊꯝꯈꯤꯕ ꯁ꯭ꯇꯦꯠ ꯑꯣꯐ ꯏꯃꯔꯖꯦꯟꯁꯤ ꯑꯗꯨꯗꯤ ꯉꯔꯥꯡ ꯑꯍꯤꯡ ꯅꯣꯡꯌꯥꯏꯗ ꯂꯧꯊꯣꯛꯈ꯭ꯔꯦ꯫ USꯅ ꯌꯨꯀ꯭ꯔꯦꯟꯗ ꯗꯣꯂꯔ ꯃꯤꯂꯤꯌꯟ 100ꯒꯤ ꯃꯤꯂꯤꯇꯔꯤ ꯇꯦꯡꯕꯥꯡ ꯂꯥꯎꯊꯣꯛꯈ꯭ꯔꯦ꯫ ꯌꯨꯅꯥꯏꯇꯦꯗ ꯁ꯭ꯇꯦꯠꯁꯅ ꯌꯨꯀ꯭ꯔꯦꯟꯗ ꯍꯥꯟꯅ ꯄꯤꯈꯤꯕꯁꯤꯡꯒꯤ ꯃꯊꯛꯇ ꯑꯍꯦꯟꯕ ꯑꯣꯏꯅ ꯗꯣꯂꯔ ꯃꯤꯂꯤꯌꯟ 100ꯒꯤ ꯑꯦꯟꯇꯤ ꯑꯥꯔꯃꯣꯔ ꯋꯦꯄꯟꯁꯤꯡ ꯊꯥꯔꯒꯅꯤ ꯍꯥꯏꯅ ꯉꯔꯥꯡ ꯂꯥꯎꯊꯣꯛꯈ꯭ꯔꯦ꯫ ꯉꯁꯤ ꯄ꯭ꯔꯦꯁꯤꯗꯦꯟꯠ ꯑꯗꯨꯗꯒꯤ ꯂꯥꯛꯈꯤꯕ ꯗꯦꯂꯤꯒꯦꯁꯟ ꯑꯃꯅ ꯍꯥꯏꯖꯔꯛꯈꯤꯕꯗꯒꯤ ꯑꯩꯍꯥꯛꯅ ꯑꯍꯦꯟꯕ ꯑꯦꯟꯇꯤ ꯑꯥꯔꯃꯣꯔ ꯁꯤꯁꯇꯦꯝꯒꯤꯗꯃꯛ ꯌꯨꯀ꯭ꯔꯦꯟꯒꯤ ꯈꯨꯗꯛꯀꯤ ꯃꯊꯧ ꯇꯥꯕ ꯑꯗꯨ ꯐꯪꯍꯟꯅꯕ ꯗꯣꯂꯔ ꯃꯤꯂꯤꯌꯟ 100 ꯐꯥꯎꯕꯒꯤ ꯈꯨꯗꯛꯀꯤ ꯁꯦꯀ꯭ꯌꯨꯔꯤꯇꯤ ꯑꯦꯁꯤꯁꯇꯦꯟꯁ ꯄꯤꯅꯅꯕ ꯑꯌꯥꯕ ꯄꯤꯈ꯭ꯔꯦ ꯍꯥꯏꯅ ꯁ꯭ꯇꯦꯠꯃꯦꯟꯠ ꯑꯃꯗ ꯑꯦꯟꯇꯣꯅꯤ ꯕ꯭ꯂꯤꯡꯀꯦꯟ ꯍꯥꯏꯈꯤ꯫ ꯔꯨꯁꯤꯌꯥꯒꯤ ꯐꯣꯔꯁꯅ ꯌꯨꯀ꯭ꯔꯦꯟꯒꯤ ꯕꯨꯆꯥ ꯑꯃꯁꯨꯡ ꯑꯇꯩ ꯃꯐꯝ ꯀꯌꯥꯗ ꯆꯠꯊꯕ ꯃꯤꯍꯨꯠ ꯃꯤꯅꯥꯏꯁꯤꯡ ꯑꯗꯨꯅ ꯃꯥꯂꯦꯝꯕꯨ ꯊꯃꯣꯏ ꯁꯣꯛꯍꯜꯂꯦ ꯑꯃꯁꯨꯡ ꯁꯥꯎꯍꯜꯂꯦ ꯍꯥꯏꯅ ꯃꯍꯥꯛꯅ ꯃꯈꯥ ꯇꯥꯈꯤ꯫ ꯑꯍꯦꯟꯕ ꯐꯟꯗꯤꯡ ꯑꯗꯨ ꯑꯍꯦꯟꯕ ꯖꯥꯚꯂꯤꯟ ꯑꯦꯟꯇꯤ ꯑꯥꯔꯃꯔ ꯁꯤꯁꯇꯦꯝꯒꯤꯗꯃꯛ ꯌꯨꯀ꯭ꯔꯦꯟꯒꯤ ꯑꯊꯨꯕ ꯃꯊꯧ ꯇꯥꯕ ꯑꯃ ꯐꯪꯍꯟꯕꯗ ꯁꯤꯖꯤꯟꯅꯒꯅꯤ ꯍꯥꯏꯅ ꯇꯣꯉꯥꯟꯕ ꯁ꯭ꯇꯦꯠꯃꯦꯟꯠ ꯑꯃꯗ ꯄꯦꯟꯇꯥꯒꯣꯟ ꯋꯥꯉꯥꯡꯂꯣꯏ ꯖꯣꯟ ꯀꯤꯔꯕꯥꯏꯅ ꯍꯥꯏꯈꯤ꯫ ꯌꯨꯀ꯭ꯔꯦꯟꯒꯤ ꯐꯣꯔꯁꯁꯤꯡꯅ ꯃꯈꯣꯏꯒꯤ ꯂꯩꯕꯥꯛ ꯑꯗꯨ ꯉꯥꯛꯊꯣꯛꯅꯅꯕ ꯂꯦꯡꯕꯥꯟꯗ ꯊꯝꯂꯒ ꯀꯥꯞꯄ ꯃꯤꯁꯥꯏꯜꯁꯤꯡ ꯑꯗꯨ ꯌꯥꯝꯅ ꯐꯖꯅ ꯀꯥꯟꯅꯕ ꯃꯑꯣꯡꯗ ꯁꯤꯖꯤꯟꯅꯈꯤ ꯍꯥꯏꯅ ꯃꯍꯥꯛꯅ ꯍꯥꯏꯈꯤ꯫ ꯄꯦꯟꯇꯥꯒꯣꯟꯅ ꯑꯦꯄ꯭ꯔꯤꯜ 1ꯗ ꯌꯨꯀ꯭ꯔꯦꯟꯗ ꯑꯍꯦꯟꯕ ꯗꯣꯂꯔ ꯃꯤꯂꯤꯌꯟ 300ꯒꯤ ꯃꯤꯂꯤꯇꯔꯤ ꯇꯦꯡꯕꯥꯡ ꯑꯃ ꯂꯥꯎꯊꯣꯛꯈꯤ꯫ ꯏꯀꯣꯟ ꯀꯣꯟꯕꯒꯤ ꯊꯥꯔꯤꯕ ꯇꯦꯡꯕꯥꯡ ꯑꯁꯤꯅ ꯐꯦꯕ꯭ꯔꯨꯋꯥꯔꯤ 24ꯗ ꯔꯨꯁꯤꯌꯥꯅ ꯌꯨꯀ꯭ꯔꯦꯟꯗ ꯂꯥꯟ ꯍꯧꯈꯤꯕ ꯑꯗꯨꯒꯤ ꯃꯇꯨꯡꯗ ꯂꯩꯕꯥꯛ ꯑꯗꯨꯗ ꯄꯤꯕ US military ꯇꯦꯡꯕꯥꯡ ꯗꯣꯂꯔ ꯃꯤꯂꯤꯌꯟ 1.7 ꯍꯦꯟꯈ꯭ꯔꯦ꯫ ꯑꯗꯨꯒ US president ꯖꯣ ꯕꯥꯏꯗꯦꯟꯅ ꯑꯣꯐꯤꯁ ꯄꯥꯏꯕ ꯇꯥꯔꯝ ꯑꯗꯨ ꯍꯧꯈꯤꯕꯗꯒꯤꯅ ꯗꯣꯂꯔ ꯕꯤꯂꯤꯌꯟ 2.4 ꯍꯦꯜꯂꯦ꯫ ꯅꯥꯀꯜ ꯑꯃꯔꯣꯝꯗꯁꯨ USꯅ ꯆꯩꯅꯥꯒꯤ ꯃꯥꯌꯣꯛꯇ ꯇꯥꯏꯋꯥꯟꯗ ꯗꯣꯂꯔ ꯃꯤꯂꯤꯌꯟ 95ꯒꯤ ꯃꯤꯁꯥꯏꯜ ꯌꯣꯟꯕꯒꯤ ꯑꯌꯥꯕ ꯄꯤꯈ꯭ꯔꯦ꯫ ꯌꯣꯟꯒꯗꯧꯔꯤꯕ ꯃꯤꯁꯥꯏꯜꯁꯤꯡ ꯑꯗꯨ ꯇꯥꯏꯋꯥꯟꯒꯤ ꯃꯤꯁꯥꯏꯜ ꯃꯁꯤꯡ ꯌꯥꯝꯍꯜꯂꯒꯅꯤ ꯑꯃꯁꯨꯡ ꯑꯦꯌꯔ ꯑꯣꯄꯔꯦꯁꯟꯁꯤꯡꯒꯤ ꯊꯧꯔꯥꯡ ꯇꯧꯕ ꯍꯦꯟꯒꯠꯍꯜꯂꯒꯅꯤ ꯍꯥꯏꯅ ꯁ꯭ꯇꯦꯠꯃꯦꯟꯠ ꯑꯃꯗ ꯄꯦꯟꯇꯥꯒꯣꯟꯒꯤ ꯗꯤꯐꯦꯟꯁ ꯁꯦꯀ꯭ꯌꯨꯔꯤꯇꯤ ꯀꯣꯑꯣꯄꯔꯦꯁꯟ ꯑꯦꯖꯦꯟꯁꯤꯅ ꯍꯥꯏꯈꯤ꯫ US president ꯖꯣ ꯕꯥꯏꯗꯦꯟꯒꯤ ꯃꯈꯥꯗ ꯑꯌꯥꯕ ꯄꯤꯕꯗ ꯑꯍꯨꯝꯁꯨꯕ ꯑꯣꯏꯔꯤꯕ ꯑꯥꯔꯝ ꯗꯤꯜ ꯑꯗꯨꯕꯨ ꯇꯥꯏꯋꯥꯟꯒꯤ ꯐꯣꯔꯦꯟ ꯃꯤꯅꯤꯁꯇ꯭ꯔꯤꯅ ꯇꯔꯥꯝꯅ ꯑꯣꯛꯈ꯭ꯔꯦ꯫ ꯆꯩꯅꯥꯒꯤ ꯆꯠꯊꯔꯛꯂꯤꯕ ꯃꯤꯂꯤꯇꯔꯤ ꯑꯦꯛꯁꯄꯥꯟꯁꯟ ꯑꯃꯁꯨꯡ ꯄ꯭ꯔꯣꯚꯣꯀꯦꯁꯟꯒꯤ ꯃꯥꯌꯣꯛꯇ ꯇꯥꯏꯋꯥꯟꯅ ꯃꯁꯥ ꯉꯥꯛꯊꯣꯛꯅꯅꯕ ꯑꯀꯟꯕ ꯑꯅꯤꯡꯕ ꯂꯩ ꯍꯥꯏꯕꯗꯨ ꯁꯣꯏꯗꯅꯕ ꯃꯄꯨꯡ ꯐꯥꯅ ꯎꯠꯀꯗꯕꯅꯤ ꯍꯥꯏꯅ ꯁ꯭ꯇꯦꯠꯃꯦꯟꯠ ꯑꯃꯗ ꯃꯤꯅꯤꯁꯇ꯭ꯔꯤ ꯑꯗꯨꯅ ꯍꯥꯏꯈꯤ꯫ ꯗꯤꯜ ꯑꯗꯨ ꯊꯥ ꯑꯃꯒꯤ ꯃꯅꯨꯡꯗ ꯆꯠꯅꯕ ꯍꯧꯔꯕ ꯌꯥꯏ ꯍꯥꯏꯅ ꯇꯥꯏꯋꯥꯟꯒꯤ ꯗꯤꯐꯦꯟꯁ ꯃꯤꯅꯤꯁꯇ꯭ꯔꯤꯅ ꯍꯥꯏꯈꯤ꯫ ꯗꯤꯜ ꯑꯗꯨꯅ US ꯆꯩꯅꯥ ꯔꯤꯗ ꯁꯥꯊꯤꯅ ꯁꯣꯛꯍꯟꯒꯅꯤ ꯍꯥꯏꯔꯗꯨꯅ ꯆꯥꯏꯅꯤꯁ ꯐꯣꯔꯦꯟ ꯃꯤꯅꯤꯁꯇ꯭ꯔꯤꯅ ꯉꯁꯤ ꯀꯟꯗꯦꯝ ꯇꯧꯈ꯭ꯔꯦ꯫ ꯂꯩꯕꯥꯛ ꯑꯁꯤꯗ ꯀꯨꯝꯁꯤ ꯆꯍꯤꯗ ꯇꯂꯕꯀꯤ ꯆꯥꯡ ꯆꯥꯗ 9 ꯍꯦꯟꯒꯠꯂꯕ ꯌꯥꯔꯤ, ꯁꯣꯔꯁ꯫ ꯏꯟꯗꯤꯌꯥꯗ ꯀꯣꯚꯤꯗꯀꯤ ꯆꯩꯊꯦꯡ ꯅꯪꯂꯨꯔꯕ ꯃꯇꯨꯡꯗ ꯂꯩꯕꯥꯛ ꯑꯁꯤꯒꯤ ꯀꯝꯄꯅꯤꯁꯤꯡꯅ ꯃꯈꯣꯏꯒꯤ ꯏꯝꯄ꯭ꯂꯣꯌꯤꯁꯤꯡꯒꯤ ꯇꯂꯕ ꯍꯥꯟꯅ ꯐꯪꯂꯝꯕ ꯆꯥꯡꯗꯒꯤ ꯆꯥꯗ 9 ꯍꯦꯟꯒꯠꯂꯕ ꯌꯥꯏ ꯍꯥꯏꯅ ꯉꯁꯤ ꯐꯣꯡꯈꯤꯕ ꯔꯤꯄꯣꯔꯠ ꯑꯃꯅ ꯍꯥꯏꯔꯤ꯫ ꯁ꯭ꯇꯥꯔꯠꯑꯞ ꯑꯃꯁꯨꯡ ꯅ꯭ꯌꯨꯁ ꯑꯦꯖ ꯀꯣꯔꯄꯣꯔꯦꯁꯟꯁꯤꯡꯗ ꯄꯔꯤꯡ ꯑꯁꯤꯗ ꯆꯠꯂꯒ ꯆꯥꯗ 12ꯒꯤ ꯆꯥꯡ ꯐꯥꯎꯕ ꯍꯦꯟꯒꯠꯂꯕ ꯌꯥꯕꯒꯤ ꯊꯥꯖꯕꯁꯨ ꯂꯩ ꯍꯥꯏꯔꯤ꯫ ꯍꯥꯏ ꯄꯔꯐꯣꯔꯃꯤꯡ ꯏꯝꯄ꯭ꯂꯣꯌꯤꯁꯤꯡꯒꯤ ꯑꯣꯏꯅꯗꯤ ꯃꯤꯁꯛ ꯃꯤꯁꯛꯀꯤ ꯑꯣꯏꯅ ꯌꯦꯡꯂꯒ ꯆꯥꯗ 20ꯗꯒꯤ 25 ꯅꯠꯇ꯭ꯔꯒꯅ ꯃꯁꯤꯗꯒꯤ ꯍꯦꯟꯅ ꯐꯥꯎꯕ ꯇꯂꯕ ꯄꯤꯔꯕ ꯌꯥꯏ ꯍꯥꯏꯅ international specialist recruitment group Michael page ꯏꯟꯗꯤꯌꯥꯅ ꯐꯣꯡꯗꯣꯛꯄ ꯔꯤꯄꯣꯔꯠ ꯑꯁꯤꯗ ꯄꯜꯂꯤ꯫ ꯂꯩꯕꯥꯛ ꯑꯁꯤꯗꯒꯤ ꯒ꯭ꯔꯣꯊ ꯁꯦꯛꯇꯔ ꯃꯅꯨꯡ ꯆꯜꯂꯤꯕꯁꯦ ꯕꯦꯡꯀꯤꯡ ꯑꯃꯁꯨꯡ ꯐꯥꯏꯅꯥꯟꯁꯤꯌꯦꯜ ꯁꯥꯔꯚꯤꯁ, ꯄ꯭ꯔꯣꯄꯔꯇꯤ ꯑꯃꯁꯨꯡ ꯀꯟꯁꯇ꯭ꯔꯛꯁꯟ, ꯂꯣꯏꯅꯅ ꯃꯦꯅꯨꯐꯦꯛꯆꯔꯤꯡꯅꯤ꯫ ꯀꯝꯄ꯭ꯌꯨꯇꯔꯒꯤ ꯂꯧꯁꯤꯡ ꯂꯩꯕ ꯁꯦꯅꯤꯌꯔ ꯂꯦꯚꯦꯜ ꯄ꯭ꯔꯣꯐꯦꯁꯅꯦꯜꯁꯤꯡ ꯏꯟꯗꯤꯌꯥꯒꯤ ꯈ꯭ꯋꯥꯏꯗꯒꯤ ꯇꯂꯕ ꯆꯥꯎꯕ ꯀꯥꯡꯕꯨ ꯑꯣꯏꯔꯕ ꯌꯥꯏ꯫ ꯏꯟꯗꯤꯌꯥꯒꯤ ꯏꯀꯣꯅꯣꯃꯤꯛ ꯒ꯭ꯔꯣꯊ ꯑꯁꯤ ꯃꯥꯔꯆ 22ꯗ ꯂꯣꯏꯒꯗꯕ ꯁꯤꯟꯕ ꯆꯍꯤ 2022ꯗ ꯆꯥꯗ 83ꯗ ꯍꯦꯟꯒꯠꯂꯕ ꯌꯥꯏ ꯍꯥꯏꯅ ꯄꯥꯔꯤ꯫ ꯃꯈꯥ ꯇꯥꯔꯛꯄ ꯑꯇꯣꯞꯄ ꯃꯅꯤꯄꯨꯔꯒꯤ ꯄꯥꯎꯗ, ꯏꯔꯥꯛꯅꯗꯨꯅ ꯏꯁꯤꯡꯗ ꯇꯥꯎꯗꯨꯅ ꯂꯩꯔꯝꯕ ꯑꯉꯥꯡ ꯑꯃ ꯑꯇꯣꯞꯄ ꯑꯉꯥꯡ ꯑꯃꯅ ꯀꯜꯍꯧꯔꯦ꯫ ꯀꯨꯝꯕꯤ ꯈꯨꯒꯥ ꯇꯨꯔꯦꯜꯗ ꯏꯔꯥꯛꯅꯗꯨꯅ ꯏꯁꯤꯡꯗ ꯂꯨꯐꯦꯠ ꯂꯨꯐꯦꯠ ꯇꯥꯎꯔꯒ ꯂꯩꯔꯝꯕ ꯆꯍꯤ ꯅꯧꯔꯤꯕ ꯑꯉꯥꯡ ꯑꯃ ꯃꯍꯥꯛꯀ ꯁꯥꯟꯅꯃꯤꯟꯅꯕ ꯃꯁꯥꯒꯤ ꯆꯍꯤ 2ꯒ ꯊꯥ 4ꯔꯣꯝꯇꯃꯛ ꯉꯥꯏꯔꯤꯕ ꯑꯉꯥꯡ ꯑꯃꯅ ꯀꯜꯍꯧꯔꯦ ꯍꯥꯏꯅ ꯂꯩꯀꯥꯏ ꯑꯗꯨꯗꯒꯤ ꯐꯪꯕ ꯄꯥꯎ ꯑꯃꯅ ꯍꯥꯏꯔꯤ꯫ ꯏꯁꯤꯡꯗ ꯏꯔꯥꯛꯅꯗꯨꯅ ꯂꯩꯔꯝꯕ ꯑꯉꯥꯡ ꯑꯗꯨꯒꯤ ꯃꯃꯤꯡ ꯈꯥꯉꯦꯝꯕꯝ ꯅꯣꯡꯗꯝꯕ, ꯆꯍꯤ 2ꯒ ꯊꯥ 3 ꯁꯨꯔꯦ꯫ ꯃꯍꯥꯛ ꯀꯨꯝꯕꯤ ꯂꯥꯏꯁꯟꯗꯣꯡ ꯃꯃꯥꯡ ꯋꯥꯔꯗ ꯅꯝꯕꯔ 9ꯗꯒꯤ ꯈꯥꯉꯦꯝꯕꯝ ꯋꯥꯡꯕꯒꯤ ꯃꯆꯥꯅꯨꯄꯥꯅꯤ꯫ ꯃꯍꯥꯛꯄꯨ ꯀꯜꯂꯤꯕ ꯅꯨꯄꯥ ꯃꯆꯥ ꯑꯗꯨꯅ ꯂꯩꯀꯥꯏ ꯑꯗꯨꯗꯒꯤ ꯍꯨꯏꯗ꯭ꯔꯣꯝ ꯁꯤꯟꯗꯝꯕ, ꯆꯍꯤ 2ꯒ ꯊꯥ 4, ꯑꯄꯣꯛꯄꯒꯤ ꯃꯤꯡ ꯍꯨꯏꯗ꯭ꯔꯣꯝ ꯖꯣꯟ ꯀꯧꯏ꯫ ꯊꯧꯗꯣꯛ ꯑꯁꯤ ꯉꯁꯤ ꯅꯨꯡꯊꯤꯜ ꯄꯨꯡ 3:30ꯔꯣꯝ ꯇꯥꯔꯛꯄꯗ ꯊꯣꯛꯈꯤꯕꯅꯤ ꯍꯥꯏꯔꯤ꯫ ꯆꯍꯤ ꯅꯧꯔꯤꯕ ꯑꯉꯥꯡ ꯑꯗꯨꯅ ꯏꯔꯥꯛꯅꯔꯒ ꯇꯥꯎꯗꯨꯅ ꯂꯩꯔꯤꯕ ꯑꯉꯥꯡ ꯑꯗꯨ ꯊꯣꯡꯒꯥꯗꯒꯤ ꯃꯈꯨꯠꯅ ꯂꯥꯝꯂꯒ ꯏꯁꯤꯡꯗꯒꯤ ꯆꯤꯡꯈꯠꯂꯤꯉꯩꯗ ꯑꯍꯜ ꯂꯃꯟꯁꯤꯡ ꯊꯣꯔꯛꯇꯨꯅ ꯑꯉꯥꯡ ꯑꯗꯨ ꯀꯜꯍꯧꯈꯤ꯫ ꯀꯨꯝꯕꯤ ꯄꯨꯂꯤꯁ ꯁ꯭ꯇꯦꯁꯟꯒꯤ OC ꯌꯥꯎꯅ ꯂꯩꯀꯥꯏꯒꯤ ꯃꯤꯌꯥꯝꯅ ꯑꯉꯥꯡ ꯑꯗꯨ ꯀꯨꯝꯕꯤ ꯄ꯭ꯔꯥꯏꯃꯥꯔꯤ ꯍꯦꯜꯊ ꯁꯦꯟꯇꯔꯗ ꯄꯨꯈꯠꯇꯨꯅ ꯐꯥꯔꯁ ꯑꯦꯗ ꯄꯤꯔꯕ ꯇꯨꯡꯗ ꯔꯤꯝꯁꯇ ꯄꯨꯈꯠꯇꯨꯅ ꯃꯈꯥ ꯇꯥꯅ ꯂꯥꯌꯦꯡꯈꯤ꯫ ꯆꯍꯤ ꯅꯧꯔꯤꯕ ꯅꯨꯄꯥ ꯃꯆꯥ ꯑꯁꯤꯅ ꯄꯥꯈꯠꯄ ꯑꯃꯁꯨꯡ ꯑꯀꯤꯕ ꯑꯃꯠꯇ ꯌꯥꯎꯗꯅ ꯊꯧꯅꯥ ꯐꯅ ꯃꯃꯥꯟꯅꯕ ꯑꯉꯥꯡ ꯑꯃꯕꯨ ꯏꯁꯤꯡꯗꯒꯤ ꯃꯈꯨꯠ ꯄꯥꯏꯗꯨꯅ ꯆꯤꯡꯈꯠꯂꯒ ꯀꯜꯂꯝꯕ ꯑꯗꯨꯕꯨ ꯁꯤꯇꯤꯖꯦꯟ ꯋꯦꯜꯐꯤꯌꯔ ꯑꯦꯁꯣꯁꯤꯌꯦꯁꯟ ꯀꯨꯝꯕꯤ ꯋꯥꯔꯗ ꯅꯝꯕꯔ 9ꯅ ꯊꯥꯒꯠꯄ ꯐꯣꯡꯗꯣꯔꯛꯂꯤ꯫ ꯃꯁꯤꯗꯁꯨ ꯅꯠꯇꯅ ꯋꯥꯔꯗ ꯑꯁꯤꯒꯤ ꯍꯥꯟꯅꯒꯤ ꯀꯥꯎꯟꯁꯤꯂꯔ ꯕꯣꯕꯤꯆꯥꯟ ꯂꯨꯋꯥꯡꯅꯁꯨ ꯑꯉꯥꯡ ꯑꯁꯤꯒꯤ ꯊꯧꯅꯥ ꯐꯕ ꯃꯇꯧ ꯑꯗꯨꯗ ꯊꯥꯒꯠꯄ ꯐꯣꯡꯗꯣꯛꯅꯔꯛꯄꯒ ꯂꯣꯏꯅꯅ ꯃꯈꯥ ꯇꯥꯕ ꯑꯉꯥꯡ ꯑꯁꯤꯒꯤ ꯊꯕꯛ ꯊꯧꯔꯝ ꯀꯌꯥꯗ ꯃꯇꯦꯡ ꯄꯥꯡꯒꯅꯤ ꯍꯥꯏꯔꯤ꯫ ꯃꯅꯤꯄꯨꯔ ꯁꯟꯇꯣꯁ ꯇ꯭ꯔꯣꯐꯤꯒꯤ ꯇꯤꯝ ꯂꯥꯎꯊꯣꯛꯂꯦ꯫ ꯊꯥ ꯑꯁꯤꯒꯤ 16ꯇꯒꯤ ꯃꯦ 2 ꯐꯥꯎꯕ ꯀꯦꯔꯂꯥꯗ ꯄꯥꯡꯊꯣꯛꯀꯗꯕ 75ꯁꯨꯕ Hero National Football Championship for Santosh Trophy 2021-22 final round ꯁꯔꯨꯛ ꯌꯥꯒꯗꯕ ꯁ꯭ꯇꯦꯠꯀꯤ ꯁꯥꯟꯅꯔꯣꯏꯁꯤꯡꯒꯤ ꯃꯤꯡ ꯂꯥꯎꯊꯣꯛꯂꯦ꯫ ꯇꯤꯝ ꯑꯁꯤ ꯊꯥ ꯑꯁꯤꯒꯤ 12ꯗ ꯏꯝꯐꯥꯜ ꯊꯥꯗꯣꯛꯀꯅꯤ꯫ ꯁꯥꯟꯅꯔꯣꯏꯁꯤꯡ ꯑꯗꯨꯗꯤ ꯒꯣꯜꯀꯤꯄꯔꯗ ꯅꯦꯁꯨꯒꯤ AB ꯋꯤꯔꯥꯏꯕꯧ, ꯅꯦꯔꯣꯀꯥ FCꯒꯤ MD Abuzar ꯑꯃꯁꯨꯡ AIMꯒꯤ ꯑꯉꯣꯝ ꯖꯝꯕꯝ ꯆꯤꯡꯈꯩ ꯃꯤꯊꯩꯅꯤ꯫ ꯗꯤꯐꯦꯟꯗꯔꯗꯅ YPSUꯒꯤ ꯋꯥꯏꯈꯣꯝ ꯑꯔꯨꯟ ꯀꯨꯃꯥꯔ, MAꯒꯤ ꯊꯥꯡꯀꯤ ꯕꯦꯠ ꯀꯤꯞꯖꯦꯟ, SSUꯒꯤ ꯊꯤꯌꯥꯝ ꯆꯤꯡꯈꯩꯉꯥꯟꯕ, ꯅꯤꯁꯥꯒꯤ ꯃꯥꯏꯕꯝ ꯗꯦꯅꯤ ꯑꯟꯗꯔ 21, KYVOꯒꯤ ꯂꯥꯏꯁ꯭ꯔꯝ ꯆꯤꯡꯈꯩꯉꯥꯟꯕ ꯑꯟꯗꯔ 21, ꯅꯤꯁꯥꯒꯤ A ꯍꯦꯔꯣꯖꯤꯠ ꯑꯃꯁꯨꯡ KIYCꯒꯤ ꯅꯥꯎꯔꯣꯏꯕꯝ ꯔꯣꯃꯦꯟꯅꯤ꯫ ꯃꯤꯗꯐꯤꯜꯗꯔꯗ AIMꯒꯤ ꯈꯥꯏꯗꯦꯝ ꯖꯦꯀꯤ, F4Cꯒꯤ ꯒꯨꯜꯒꯧꯂꯥꯟ ꯁꯦꯡꯆꯤꯠ, ꯑꯟꯗꯔ 21 ꯀ꯭ꯂꯥꯁꯥ FCꯒꯤ ꯅꯤꯡꯊꯧꯖꯝ ꯃꯃꯣꯆꯥ, AIMꯒꯤ ꯊꯣꯛꯁꯣꯝ ꯃꯅꯤꯆꯥꯟ, ꯑꯟꯗꯔ 21, KIYCꯒꯤ ꯉꯥꯔꯤꯌꯥꯟꯕꯝ ꯖꯦꯅꯤꯁ, ꯀ꯭ꯂꯥꯁꯥ FCꯒꯤ ꯁꯨꯙꯤꯔ ꯂꯥꯏꯇꯣꯟꯆꯝ ꯑꯃꯁꯨꯡ MAꯒꯤ ꯖꯥꯡꯃꯤꯂꯣꯟ ꯀꯨꯀꯤꯅꯤ꯫ ꯐꯣꯔꯋꯥꯔꯗꯇꯅ ꯀ꯭ꯂꯥꯁꯥ FCꯒꯤ ꯂꯣꯃꯤꯟꯂꯦꯟ ꯍꯥꯎꯀꯤꯞ, LYCCꯒꯤ ꯕꯤꯗꯦꯟꯄꯔ ꯃꯣꯌꯣꯟ ꯑꯃꯁꯨꯡ KIYCꯒꯤ ꯁꯣꯃꯤꯁꯟ ꯁꯤꯔꯥꯛ, ꯑꯟꯗꯔ 21ꯅꯤ꯫ ꯑꯣꯐꯤꯁꯤꯌꯦꯜꯁꯤꯡꯗꯅ ꯊꯥꯡꯖꯝ ꯏꯕꯣꯇꯣꯝꯕꯤꯅ ꯇꯤꯝ ꯃꯦꯅꯦꯖꯔ, ꯒꯤꯐ ꯔꯥꯏꯈꯅ ꯍꯦꯗ ꯀꯣꯆ, ꯂꯥꯂꯤꯠ ꯊꯥꯄꯅ ꯒꯣꯜ ꯀꯤꯄꯤꯡ ꯀꯣꯆ ꯑꯗꯨꯒ ꯁꯥꯂꯝ ꯁꯥꯟꯇꯤꯀꯨꯃꯥꯔꯅ ꯐꯤꯖꯤꯑꯣꯊꯦꯔꯥꯄꯤꯁ ꯑꯣꯏꯅ ꯁꯔꯨꯛ ꯌꯥꯒꯅꯤ꯫ ꯑꯔꯣꯏꯕꯗ ꯀꯟꯇꯦꯟꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎ ꯇꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯕ ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫